ꯃꯇꯝ ꯑꯃꯗ ꯌꯥꯝꯅ ꯂꯥꯡꯕ ꯂꯩꯄꯥꯛ ꯑꯃ ꯂꯩꯔꯝꯃꯤ. ꯀꯌꯥꯝ ꯂꯥꯡꯒꯦ ꯍꯥꯏꯕꯕꯨ ꯑꯌꯨꯛ ꯄꯨꯡ 4ꯗꯒꯤ ꯍꯧꯔꯒ ꯅꯨꯃꯤꯗꯥꯡꯒꯤ ꯊꯦꯡꯂꯕ ꯑꯍꯤꯡ ꯐꯥꯎꯕ ꯑꯉꯥꯡ ꯈꯦꯕꯒꯤ ꯃꯈꯣꯜ, ꯑꯍꯜꯁꯤꯡꯅ ꯋꯥꯔꯤ ꯁꯥꯅꯗꯨꯅ ꯂꯥꯡꯕꯒꯤ ꯈꯣꯟꯖꯦꯜꯅ ꯂꯩꯄꯥꯛ ꯑꯗꯨꯗ ꯅꯧꯅ ꯂꯨꯍꯣꯡꯗꯨꯅ ꯂꯥꯛꯂꯤꯕ ꯂꯤꯛꯂꯥꯗꯤ ꯇꯨꯝꯕ ꯌꯥꯗ꯭ꯔꯦ. ꯂꯤꯛꯂꯥ ꯇꯨꯝꯂꯝꯕꯗꯒꯤ ꯁꯥꯎꯔꯥꯡꯅꯅ ꯐꯨꯛ ꯍꯧꯒꯠꯂꯒ ꯃꯥꯒꯤ ꯅꯨꯄꯥ ꯊꯥꯅꯤꯜꯒꯤ ꯃꯁꯥ ꯑꯗꯨ ꯅꯤꯛꯂꯒ, "ꯅꯨꯄꯥ, ꯌꯥꯝ ꯊꯨꯅ ꯑꯝꯇ ꯍꯧꯒꯠꯂꯣ." ꯊꯥꯅꯤꯜ ꯃꯔꯣꯜ ꯐꯥꯏꯔꯤ ꯃꯃꯤꯠ ꯑꯗꯨ ꯄꯥꯡꯊꯣꯔꯛꯏ. "ꯀꯔꯤ ꯇꯧꯔꯒꯦꯅꯦ ꯅꯪꯕꯣ ꯑꯍꯤꯡ ꯑꯁꯤꯗ? ꯅꯣꯏꯒꯤ ꯑꯍꯜꯁꯤꯡ ꯑꯗꯣ ꯉꯥꯎꯔꯖꯥꯠꯂꯣ? ꯌꯦꯡꯉꯨ, ꯄꯨꯡꯁꯦ ꯅꯨꯃꯤꯗꯥꯡꯒꯤ ꯄꯨꯡ 1-2 ꯇꯥꯔꯦ. ꯑꯗꯨꯒ ꯍꯧꯖꯤꯛ ꯐꯥꯎꯕ ꯇꯨꯝꯗꯕ ꯃꯈꯩ ꯋꯥꯔꯤ ꯁꯥꯅꯗꯨꯅ ꯒꯦꯒꯥ ꯅꯣꯛꯂꯤꯁꯦ. ꯋꯥꯅꯒ ꯋꯥꯕꯅꯦ. ꯇꯨꯝꯕ ꯑꯝꯇ ꯌꯥꯗ꯭ꯔꯦ ꯍꯥꯏꯕ." "ꯑꯁ, ꯑꯗꯨ ꯑꯩꯅ ꯀꯔꯤ ꯇꯧ ꯍꯥꯏꯕꯅꯣ ꯂꯤꯛꯂꯥ? ꯑꯁꯥꯎꯕꯗꯣ ꯐꯥꯊꯔꯣ. ꯃꯁꯦ ꯑꯩꯈꯣꯏꯒꯤ ꯂꯩꯕꯥꯛꯀꯤ ꯑꯣꯏꯅ ꯆꯠꯅꯕꯤꯅꯤ." ꯋꯥꯁꯦ ꯍꯥꯏꯔꯒ ꯊꯥꯅꯤꯜꯅ ꯂꯤꯛꯂꯥꯕꯨ ꯇꯨꯝꯅꯅꯕ ꯊꯦꯝꯕꯤꯔꯝꯃꯤ. ꯁꯥꯎꯅ ꯂꯤꯛꯂꯥꯁꯨ ꯑꯗꯨꯃꯛ ꯇꯨꯝꯈ꯭ꯔꯦ. ꯃꯊꯪꯒꯤ ꯑꯌꯨꯛꯀꯤ ꯃꯇꯝꯗꯅꯤ. ꯂꯤꯛꯂꯥ ꯑꯗꯨ ꯑꯍꯤꯡ ꯐꯖꯅ ꯇꯨꯝꯗꯕꯅ ꯃꯔꯝ ꯑꯣꯏꯔꯒ ꯃꯁꯥ ꯑꯗꯨ ꯌꯥꯝꯅ ꯅꯨꯡꯉꯥꯏꯇ꯭ꯔꯦ. ꯏꯃꯨꯡꯒꯤ ꯊꯕꯛ ꯏꯪꯈꯥꯡ ꯇꯧꯕꯗ ꯌꯥꯝꯅ ꯋꯥꯅ ꯇꯧꯕꯗꯨ ꯎꯔꯒ ꯃꯤ ꯎꯗ꯭ꯔꯤꯉꯩꯗ ꯊꯥꯅꯤꯜꯅ ꯃꯇꯦꯡ ꯀꯌꯥ ꯑꯃ ꯄꯥꯡꯕꯤꯔꯝꯃꯤ. ꯊꯥꯅꯤꯜꯒꯤꯗꯤ ꯃꯃꯥ ꯃꯄꯥꯗꯤ ꯃꯆꯥ ꯌꯥꯝꯅ ꯊꯦꯡꯅ ꯄꯣꯛꯄꯅ ꯃꯔꯝ ꯑꯣꯏꯔꯒ ꯑꯍꯜ ꯑꯣꯏꯕꯅ ꯑꯗꯨꯝ ꯂꯩꯈꯤꯗ꯭ꯔꯦ. ꯃꯈꯣꯏꯒꯤ ꯂꯩꯄꯥꯛꯀꯤ ꯑꯣꯏꯅ ꯅꯨꯄꯤꯒꯤ ꯃꯍꯨꯠ ꯁꯤꯟꯗꯨꯅ ꯊꯕꯛ ꯇꯧꯕ ꯑꯁꯤ ꯑꯙꯥ ꯃꯣꯔꯥꯅꯤ ꯍꯥꯏꯅ ꯅꯣꯛꯅꯕꯅ ꯃꯔꯝ ꯑꯣꯏꯔꯒ ꯃꯤ ꯎꯗ꯭ꯔꯤꯉꯩ ꯊꯥꯅꯤꯜꯅ ꯂꯤꯛꯂꯥꯒꯤ ꯃꯇꯦꯡ ꯄꯥꯡꯂꯤꯕꯅꯤ. ꯂꯤꯛꯂꯥ ꯆꯥꯛ ꯊꯣꯡꯅ ꯃꯀꯣꯛ ꯑꯗꯨ ꯆꯤꯛꯂꯛꯄꯗꯒꯤ ꯂꯩꯃꯥꯏꯗ ꯐꯝꯊꯗꯨꯅ ꯃꯄꯤ ꯇꯥꯕ ꯃꯈꯩ ꯀꯞꯆꯔꯝꯃꯤ. ꯊꯥꯅꯤꯜ ꯄꯥꯈꯠꯅ ꯆꯦꯟꯁꯤꯜꯂꯛꯂꯒ ꯂꯤꯛꯂꯥꯕꯨ ꯁꯝꯕꯤꯔꯗꯨꯅ ꯆꯧꯀ꯭ꯔꯤ ꯑꯃꯗ ꯐꯝꯍꯜꯂꯕ ꯃꯇꯨꯡꯗ, "ꯀꯔꯤ ꯇꯧꯔꯤꯒꯦ ꯅꯪꯕꯣ? ꯅꯪ ꯅꯁꯥ ꯌꯥꯝ ꯅꯨꯡꯉꯥꯏꯇ꯭ꯔꯒꯅ ꯁꯦ ꯑꯩ ꯑꯗꯨꯝ ꯇꯧꯔꯒꯦ ꯍꯥꯏꯔꯒ." ꯂꯤꯛꯂꯥ ꯊꯥꯅꯤꯜꯗ ꯃꯕꯨꯛꯅꯤꯡ ꯅꯨꯡꯁꯤꯗꯨꯅ ꯀꯣꯟꯁꯤꯜꯂꯒ, "ꯅꯨꯄꯥ, ꯑꯩ ꯏꯃꯥ ꯏꯄꯥꯗꯣ ꯌꯥꯝ ꯅꯤꯡꯁꯤꯡꯉꯛꯏ." ꯊꯥꯅꯤꯜ ꯃꯃꯣꯟ ꯅꯣꯛꯂꯒ ꯂꯤꯛꯂꯥꯒꯤ ꯃꯄꯤ ꯑꯗꯨ ꯇꯩꯊꯣꯛꯄꯤꯔꯒ, "ꯑꯁ, ꯃꯗꯨꯒꯤꯕꯨ ꯃꯁꯤꯗꯤꯕ ꯅꯨꯄꯤ ꯅꯈꯣꯏꯒꯤ ꯍꯧꯅꯁꯥꯅꯤ. ꯅꯪꯒꯤꯗꯤ ꯎꯅꯕ ꯐꯪꯗꯕ ꯈꯛꯅꯤ. ꯑꯗꯨꯕꯨ ꯑꯩꯒꯤꯗꯤ ꯇꯥꯏꯕꯪꯄꯥꯜ ꯑꯁꯤꯗ ꯏꯃꯥ ꯏꯄꯥꯗꯣ ꯃꯤꯠ ꯑꯁꯤꯅ ꯎꯕ ꯐꯪꯂꯔꯣꯏꯗꯕ ꯃꯐꯝ ꯑꯃꯗ ꯆꯠꯈ꯭ꯔꯕꯅꯤ. ꯑꯩꯕꯨꯗꯤ ꯅꯨꯡꯁꯤꯕ ꯅꯠꯇ꯭ꯔꯣ?" ꯂꯤꯛꯂꯥ ꯊꯥꯅꯤꯜꯒꯤ ꯃꯈꯖꯥꯏ ꯑꯗꯨꯗ ꯅꯨꯡꯁꯤꯅ ꯁꯤꯛꯄꯤꯔꯒ, "ꯅꯪ ꯅꯨꯡꯁꯤꯕꯒꯤ ꯅꯠꯇ꯭ꯔꯣ ꯏꯃꯥ ꯏꯄꯥ ꯊꯥꯗꯣꯛꯑꯝꯃꯒ ꯅꯪꯒꯤ ꯅꯅꯥꯛꯇ ꯂꯥꯛꯂꯤꯕꯁꯦ?" ꯇꯟꯖꯥ ꯑꯗꯨꯗ ꯌꯨꯝꯊꯪꯅꯕ ꯃꯅꯦ ꯇꯣꯝꯕꯤ ꯑꯗꯨ ꯆꯪꯂꯛꯂꯗꯨꯅ, "ꯏꯕꯨꯡꯉꯣ ꯊꯥꯅꯤꯜ." ꯑꯗꯨꯕꯨ ꯊꯥꯅꯤꯜ ꯑꯃꯗꯤ ꯂꯤꯛꯂꯥꯒꯤ ꯑꯣꯏꯔꯝꯂꯤꯕ ꯃꯇꯧ ꯑꯗꯨꯗ ꯇꯣꯝꯕꯤ ꯃꯃꯥꯏ ꯑꯗꯨ ꯈꯨꯝꯖꯤꯟꯗꯨꯅ ꯇꯨꯡ ꯑꯣꯟꯊꯣꯛꯇꯨꯅ ꯂꯩꯈꯤꯔꯝꯃꯤ. ꯊꯥꯅꯤꯜ ꯑꯃꯁꯨꯡ ꯂꯤꯛꯂꯥꯁꯨ ꯈꯪꯕꯣꯏ ꯂꯥꯛꯄꯣꯏ ꯐꯟ ꯆꯣꯡꯊꯣꯛꯅꯈꯤꯔꯝꯃꯤ. ꯊꯥꯅꯤꯜ ꯃꯈꯅꯥꯎ ꯑꯗꯨ ꯁꯦꯝꯂꯒ, "ꯏꯅꯦ, ꯑꯩꯕꯨ ꯀꯧꯕꯕꯨ ꯀꯔꯤ ꯍꯥꯏꯒꯦ ꯍꯥꯏꯕꯅꯣ?" ꯇꯣꯝꯕꯤ ꯃꯃꯥꯏꯗꯨ ꯂꯩꯊꯣꯔꯛꯇꯦ. ꯃꯈꯨꯠ ꯑꯗꯨ ꯇꯃꯛ ꯇꯤꯡꯊꯣꯔꯛꯇꯨꯅ, "ꯁꯤꯁꯤ, ꯃꯁꯦ ꯑꯩꯒꯤ ꯏꯆꯥꯅꯨꯄꯥꯅ ꯅꯪꯉꯣꯟꯗ ꯑꯃꯨꯛꯇ ꯊꯤꯜꯂꯨꯆꯣ ꯍꯥꯏꯗꯨꯅ ꯑꯩꯕꯨ ꯊꯥꯔꯛꯄꯅꯤ." ꯄꯣꯠꯁꯛ ꯑꯗꯨ ꯊꯥꯅꯤꯜꯅ ꯂꯧꯁꯤꯜꯂꯝꯃꯤ. ꯇꯣꯝꯕꯤꯅ, "ꯃꯇꯨꯡꯗꯗꯤꯅꯦ ꯏꯅꯦ ꯊꯣꯡꯁꯦ ꯍꯥꯟꯅ ꯊꯤꯜꯂꯛꯑꯒꯦ, ꯅꯠꯇ꯭ꯔꯒꯅ ꯁꯨꯃꯥꯡꯗꯒꯤ ꯑꯗꯨꯃꯛ ꯀꯧꯔꯛꯑꯒꯦꯀꯣ." ꯋꯥꯁꯦ ꯍꯥꯏꯔꯝꯂꯒ ꯇꯣꯝꯕꯤꯗꯨ ꯍꯥꯊꯨ ꯊꯣꯛꯈꯤꯔꯝꯃꯤ. ꯊꯥꯅꯤꯜ ꯑꯃꯁꯨꯡ ꯂꯤꯛꯂꯥ ꯌꯦꯡꯅꯔꯒ ꯅꯣꯛꯂꯝꯃꯤ. ꯊꯥꯅꯤꯜ ꯇꯣꯝꯕꯤꯅ ꯄꯤꯔꯛꯂꯤꯕ ꯄꯣꯠꯁꯛ ꯑꯗꯨ ꯐꯥꯛꯇꯣꯛꯇꯨꯅ ꯌꯦꯡꯂꯨꯕ ꯃꯇꯝꯗ ꯃꯇꯥꯎ ꯂꯦꯝꯕꯅ ꯆꯦꯆꯦꯠ ꯑꯃꯗ ꯑꯁꯨꯝꯅ ꯏꯔꯛꯂꯝꯃꯤ: "ꯀꯝꯗꯧꯏ? ꯂꯨꯍꯣꯡꯕ ꯅꯣꯡꯉꯥꯟꯕ ꯑꯅꯤ ꯉꯁꯤꯗꯤ ꯏꯃꯥꯒꯤ ꯃꯃꯥꯡꯗ ꯆꯣꯞꯂꯝꯃꯅꯤ ꯈꯜꯂꯤ." ꯊꯥꯅꯤꯜ ꯃꯃꯣꯟ ꯅꯣꯛꯂꯒ, "ꯀꯌꯥꯗ ꯇꯧꯕ ꯉꯝꯂꯤꯕ ꯃꯤꯅꯣ ꯌꯦꯡꯉꯨꯅꯦ. ꯃꯁꯤ ꯈꯪꯅꯤꯗꯅ, ꯅꯪꯒꯤꯁꯨ ꯃꯇꯝ ꯂꯩꯔꯤꯗꯅ." ꯑꯁꯨꯝꯅ ꯅꯨꯃꯤꯠ ꯈꯔꯅꯤ ꯍꯧꯖꯤꯟꯈ꯭ರೆ. ꯑꯗꯨꯕꯨ ꯂꯩꯄꯥꯛ ꯑꯗꯨꯒꯤ ꯆꯠꯅꯕꯤꯗꯤ ꯑꯣꯏꯕꯅ ꯑꯍꯤꯡ ꯅꯨꯡꯊꯤꯜ ꯅꯨꯃꯤꯗꯥꯡ ꯈꯪꯗꯅ ꯃꯥꯒꯤ ꯊꯣꯛꯄ ꯑꯗꯨꯝ ꯂꯥꯡꯅꯗꯨꯅꯇ ꯂꯩꯔꯝꯃꯤ. ꯃꯁꯤꯗꯒꯤ ꯂꯤꯛꯂꯥꯗꯤ ꯐꯖꯅ ꯃꯁꯥ ꯑꯗꯨ ꯇꯨꯝꯗꯕ ꯄꯣꯊꯥꯗꯕꯅ ꯃꯔꯝ ꯑꯣꯏꯔꯒ ꯌꯥꯝꯅ ꯁꯣꯟꯖꯤꯜꯂꯛꯂꯝꯃꯤ. ꯅꯨꯡꯊꯤꯜꯒꯤ ꯃꯇꯝꯗꯅꯤ. ꯊꯥꯅꯤꯜꯅ ꯊꯕꯛ ꯆꯠꯈ꯭ꯔꯤꯉꯩ ꯂꯤꯛꯂꯥꯗꯤ ꯄꯣꯊꯥꯕ ꯐꯪꯗꯕꯒꯤ ꯑꯋꯥꯕ ꯑꯗꯨꯅ ꯃꯔꯝ ꯑꯣꯏꯔꯒ ꯀꯞꯆꯔꯝꯃꯤ. ꯃꯌꯨꯝꯗꯒꯤ ꯑꯣꯏꯔꯛꯄ ꯐꯤꯕꯝ ꯑꯗꯨꯒ ꯍꯧꯖꯤꯛꯀꯗꯤ ꯌꯥꯝꯅ ꯊꯤꯅ ꯈꯦꯠꯅꯈ꯭ꯔꯦ. ꯂꯤꯛꯂꯥ ꯈꯜꯂꯨꯔꯒ ꯁꯥꯎꯁꯨ ꯁꯥꯎꯅꯤꯡꯂꯦ. ꯑꯁꯨꯝꯅ ꯍꯤꯛ ꯂꯥꯎꯅ ꯀꯞꯇꯨꯅ ꯂꯩꯔꯤꯉꯩ ꯊꯥꯅꯤꯜ ꯊꯕꯛ ꯍꯜꯂꯛꯄꯒ ꯃꯄꯥ ꯆꯥꯅꯔꯗꯨꯅ ꯂꯤꯛꯂꯥꯅ ꯀꯞꯇꯨꯅ ꯂꯩꯔꯤꯕ ꯃꯐꯝ ꯑꯗꯨꯗ ꯆꯪꯁꯤꯟꯗꯨꯅ ꯇꯞꯅ ꯐꯝꯊꯔꯛꯏ. ꯑꯗꯨꯒ ꯂꯤꯛꯂꯥꯕు ꯀꯣꯟꯁꯤꯟꯕꯤꯔꯒ, "ꯑꯩꯁꯨ ꯈꯪꯏ ꯅꯪꯒꯤ ꯑꯋꯥꯕꯗꯣ. ꯑꯗꯨꯕꯨ ꯂꯩꯄꯥꯛ ꯃꯤꯌꯥꯝꯒꯤ ꯆꯠꯅꯕꯤꯅꯤ, ꯑꯄꯥꯝꯕꯅꯤ. ꯑꯩꯅ ꯊꯤꯡꯕ ꯀꯔꯝꯅ ꯉꯝꯒꯅꯤ? ꯑꯩꯕꯨꯗꯤ ꯄꯤꯛꯂꯤꯉꯩꯗꯒꯤ ꯃꯐꯝ ꯑꯁꯤꯗ ꯆꯥꯎꯔꯛꯄꯅ ꯀꯩꯁꯨ ꯈꯟꯗꯦ." "ꯅꯨꯄꯥ, ꯑꯩꯗꯤ ꯑꯁꯨꯝꯅ ꯁꯨꯝ ꯇꯧꯔꯗꯤ ꯑꯩ ꯁꯣꯏꯗꯅ ꯁꯤꯒꯗꯕ ꯃꯥꯜꯂꯤ. ꯄꯣꯊꯥꯗ꯭ꯔꯕꯗꯤ ꯃꯤꯑꯣꯏꯕ ꯍꯥꯏꯕꯁꯦ ꯁꯣꯟꯖꯤꯜꯂꯛꯄ ꯃꯍꯧꯁꯥꯅꯤ. ꯃꯈꯜ ꯀꯌꯥꯒꯤ ꯇꯧꯕ ꯌꯥꯕ ꯍꯥꯏꯗꯨꯅ ꯌꯦꯡꯂꯕꯅꯤ. ꯑꯗꯨꯕꯨ ꯌꯥꯗꯦ. ꯑꯩ ꯋꯥꯈꯜ ꯂꯩꯅꯥꯁꯨ ꯅꯥꯔꯛꯀꯗꯕ ꯃꯥꯜꯂꯤ." "ꯑꯗꯨ ꯑꯣꯏꯔꯒꯅ ꯅꯪ ꯅꯌꯨꯝꯗ ꯂꯩꯔꯨꯒꯦ ꯍꯥꯏꯕ꯭ꯔꯣ?" ꯂꯤꯛꯂꯥ ꯋꯥꯗꯨ ꯇꯥꯕꯗ ꯃꯄꯤ ꯆꯗꯨꯝ ꯇꯥꯔꯒ,
ꯑꯩꯅ ꯅꯪꯒꯤꯗꯃꯛ ꯈꯜꯂꯒ ꯌꯨꯝꯁꯤꯗ ꯂꯥꯛꯑꯒ ꯅꯪꯒꯤ ꯅꯆꯤꯟꯗꯨꯃꯛꯅ ꯑꯗꯨꯝꯅ ꯑꯩꯕꯨ ꯆꯠꯈ꯭ꯔꯣ ꯍꯥꯏꯕ ꯉꯝꯂꯕꯅꯤꯅꯦ ꯐꯔꯦ ꯑꯗꯨꯗꯤ ꯑꯩ ꯆꯠꯈ꯭ꯔꯒꯦ ꯅꯪ ꯅꯨꯡꯉꯥꯏꯅ ꯂꯩꯍꯧꯔꯣ ꯋꯥꯁꯤ ꯍꯥꯏꯔꯒ ꯂꯤꯛꯂꯥ ꯁꯥꯎꯅ ꯐꯨꯛ ꯍꯧꯒꯠꯇꯨꯅ ꯆꯠꯀꯦ ꯇꯧꯏ ꯑꯗꯨꯕꯨ ꯊꯥꯅꯤꯜꯅ ꯃꯈꯨꯠ ꯑꯗꯨ ꯇꯥꯞ ꯂꯥꯎꯅ ꯐꯥꯔꯒ ꯑꯁ ꯅꯪꯁꯤꯅ ꯁꯥꯎꯒꯟꯈꯤꯕꯁꯤꯅ ꯑꯩꯒꯤꯅꯤ ꯍꯥꯏꯕꯗ ꯅꯪ ꯅꯠꯇꯅ ꯀꯅꯥꯕꯨ ꯂꯩꯔꯤꯕꯒꯦ ꯅꯪꯅ ꯅꯁꯥ ꯌꯥꯝ ꯋꯥꯅ ꯆꯣꯛꯊꯅ ꯅꯨꯡꯇꯤꯒꯤ ꯂꯩꯕꯗꯨ ꯎꯕꯗ ꯁꯨꯝ ꯍꯥꯏꯕꯒꯤ ꯋꯥꯅꯤ ꯅꯪꯅ ꯍꯦꯛꯇ ꯋꯥꯈꯜꯗ ꯂꯥꯟꯅ ꯆꯠꯈ꯭ꯔ ꯃꯥꯜꯂꯦ ꯂꯤꯛꯂꯥ ꯃꯆꯤꯟꯗꯨ ꯄꯩꯊꯣꯛꯂꯒ ꯑꯗꯨꯕꯨ ꯑꯣꯏꯔꯕꯁꯨ ꯅꯪꯒꯤ ꯈꯨꯍꯥꯏꯗꯨꯗꯤ ꯑꯅꯧꯕꯤ ꯃꯧ ꯑꯃꯠꯇꯅ ꯇꯥꯕ ꯉꯝꯂꯣꯏ ꯊꯥꯅꯤꯜ ꯂꯤꯛꯂꯥꯒꯤ ꯁꯛꯇꯝ ꯑꯗꯨꯕꯨ ꯅꯨꯡꯁꯤꯅ ꯅꯥꯟꯕꯤꯔꯒ ꯑꯣ ꯑꯩꯒꯤ ꯅꯨꯄꯤꯁꯨ ꯑꯣꯟꯊꯣꯛꯄꯅꯤꯗꯀꯣ ꯃꯌꯨꯝꯗꯒꯤꯗꯤ ꯐꯖꯅ ꯂꯥꯏꯔꯦꯝꯕꯤ ꯑꯃꯒꯨꯝꯅ ꯂꯥꯛꯈꯤꯕꯅꯤ ꯑꯩꯒꯤ ꯌꯨꯝꯗ ꯂꯥꯛꯈꯤꯕꯗꯒꯤꯗꯤ ꯇꯨꯝꯗꯕꯗꯒꯤ ꯋꯥꯈꯜꯗ ꯁꯛꯐꯝ ꯑꯃ ꯑꯣꯟꯈ꯭ꯔꯦ ꯅꯪꯒꯤꯁꯦ ꯑꯩ ꯁꯛ ꯊꯤꯖꯜꯂꯦ ꯄꯥꯝꯃꯛꯇ꯭ꯔꯦ ꯑꯇꯣꯞꯄ ꯌꯦꯡꯅꯤꯡꯕꯒꯤ ꯐꯤꯕꯝꯅꯤꯅꯦ ꯅꯪ ꯌꯥꯝ ꯐꯠꯇꯦ ꯊꯥꯅꯤꯜ ꯁꯣꯔ ꯁꯥꯡꯅ ꯍꯣꯟꯊꯣꯛꯂꯒ ꯃꯀꯣꯛ ꯑꯗꯨ ꯄꯥꯏꯔꯒ ꯑꯣ ꯅꯪꯁꯤꯗꯤ ꯑꯩꯅ ꯍꯥꯏꯕꯅ ꯑꯃ ꯅꯪꯅ ꯍꯥꯏꯕꯅ ꯑꯃ ꯋꯥꯁꯦ ꯍꯥꯏꯔꯒ ꯂꯤꯛꯂꯥꯕꯨ ꯊꯥꯡꯀꯠꯂꯛꯂꯒ ꯄꯨꯟꯁꯤꯒꯤ ꯊꯥꯗꯣꯛꯂꯔꯣꯏ ꯈꯅ ꯅꯪ ꯑꯩ ꯀꯨꯟꯗꯣ ꯍꯨꯛꯅꯈ꯭ꯔꯕ ꯑꯁꯤꯗ ꯅꯪꯅ ꯑꯃꯨꯛ ꯆꯤꯡꯅꯔꯤꯕ ꯀꯔꯤꯒꯤꯅꯣ ꯋꯥꯁꯦ ꯍꯥꯏꯔꯒ ꯂꯤꯛꯂꯥꯕꯨ ꯐꯃꯨꯡꯗ ꯅꯤꯡꯊꯤꯖꯅ ꯊꯝꯕꯤꯔꯕ ꯃꯇꯨꯡꯗ ꯇꯨꯝꯅꯅꯕ ꯍꯥꯏꯗꯨꯅ ꯅꯨꯡꯁꯤꯔꯕ ꯏꯁꯩ ꯃꯇꯦꯛ ꯑꯃ ꯁꯛꯄꯤꯗꯨꯅ ꯊꯦꯝꯕꯤꯔꯝꯃꯤ ꯑꯁꯨꯝꯅ ꯇꯧꯕꯗꯒꯤꯗꯤ ꯃꯣꯂꯤ ꯃꯣꯂꯤ ꯂꯤꯛꯂꯥꯁꯨ ꯋꯥꯕꯒ ꯑꯗꯨꯃꯛ ꯇꯨꯝꯊꯈ꯭ꯔꯦ ꯂꯤꯛꯂꯥꯒꯤ ꯅꯨꯡꯁꯤꯔꯕꯤ ꯃꯥꯏꯊꯣꯡ ꯑꯗꯨ ꯌꯦꯡꯖꯔꯒ ꯃꯈꯨꯠ ꯑꯗꯨꯅ ꯅꯨꯡꯉꯥꯏꯇꯅ ꯅꯥꯟꯕꯤꯔꯝꯃꯤ ꯑꯗꯨꯒ ꯁꯣꯔ ꯁꯥꯡꯅ ꯍꯣꯟꯊꯣꯛꯂꯒ ꯅꯪꯒꯤ ꯑꯋꯥꯕ ꯑꯩꯒꯤ ꯑꯋꯥꯕꯅꯤ ꯅꯪꯕꯨ ꯅꯨꯡꯉꯥꯏꯅ ꯊꯝꯂꯒ ꯍꯔꯥꯎ ꯇꯌꯥꯝꯅ ꯅꯣꯛꯄꯗꯨ ꯎꯔꯒ ꯑꯩꯒꯤꯁꯨ ꯑꯄꯦꯟꯕ ꯑꯣꯏꯔꯤꯕꯅꯤ ꯃꯊꯪꯒꯤ ꯅꯨꯃꯤꯠꯇꯅꯤ ꯊꯥꯅꯤꯜ ꯑꯌꯨꯛ ꯉꯟꯇꯥ ꯍꯧꯒꯠꯇꯨꯅ ꯂꯤꯛꯂꯥꯒꯤ ꯆꯥꯅ ꯊꯛꯅꯅꯕ ꯀꯔꯤ ꯀꯔꯤꯅꯣ ꯈꯔ ꯁꯦꯝꯂꯝꯃꯤ ꯂꯤꯛꯂꯥꯁꯨ ꯏꯔꯨꯖꯕ ꯂꯣꯏꯔꯗꯨꯅ ꯐꯤꯔꯣꯜ ꯑꯍꯟꯕ ꯁꯦꯠꯇꯨꯅ ꯊꯣꯔꯛꯂꯝꯃꯤ ꯂꯤꯛꯂꯥꯅ ꯀꯔꯤ ꯇꯧꯔꯕꯒꯦ ꯅꯪꯅ ꯑꯌꯨꯛ ꯉꯟꯇꯥꯁꯤꯗ ꯂꯣꯏꯁꯤꯜꯂꯨ ꯆꯠꯂꯨꯁꯦ ꯍꯥꯏꯁꯤꯕꯨ ꯀꯗꯥꯏꯗꯅꯣꯕ ꯊꯥꯅꯤꯜ ꯃꯣꯃꯣꯟ ꯅꯣꯛꯂꯒ ꯑꯁ ꯋꯥꯍꯪ ꯌꯥꯝ ꯍꯪꯉꯛꯀꯅꯨ ꯑꯩꯅ ꯍꯥꯏꯕꯗ ꯏꯜꯂꯨ ꯅꯨꯄꯤ ꯁꯦꯁꯦ ꯆꯥꯁꯤ ꯊꯛꯆꯜꯂꯨ ꯑꯗꯨꯒꯅꯦ ꯑꯆꯥ ꯑꯊꯛꯁꯤꯡ ꯑꯁꯤꯁꯨ ꯆꯥꯁꯤꯜꯂꯨ ꯅꯪꯅ ꯍꯥꯏꯕꯗ ꯏꯜꯂꯣ ꯍꯥꯏꯔꯒ ꯀꯣꯟꯅ ꯊꯪꯗꯗꯤ ꯅꯪꯒꯤ ꯅꯨꯄꯤ ꯑꯇꯣꯝꯕꯤ ꯑꯃ ꯊꯝꯂꯦ ꯅꯪ ꯋꯥꯔꯧꯒꯅꯨ ꯅꯠꯇ꯭ꯔꯒꯅ ꯑꯩꯕꯨ ꯏꯄꯥꯝꯗ ꯊꯤꯟꯕꯤꯒꯦ ꯀꯥꯏꯅ ꯈꯜꯂꯤꯕ ꯖꯥꯠꯂꯥ ꯀꯣꯛꯐꯕꯤ ꯏꯕꯦꯝꯃ ꯅꯪꯒꯤ ꯊꯣꯛꯄ ꯇꯣꯉꯥꯟ ꯇꯣꯉꯥꯟꯕ ꯋꯥꯔꯤ ꯀꯌా ꯁꯥꯟꯅꯍꯧꯔꯣꯀꯣ ꯑꯩꯅꯦ ꯑꯝꯇ ꯂꯣꯏꯁꯤꯜꯂꯨꯈꯤꯒꯦ ꯊꯦꯡꯉꯅꯤ ꯉꯁꯤ ꯅꯨꯃꯤꯠꯁꯤꯃ ꯊꯕꯛꯀ ꯁꯨꯇꯤ ꯂꯧꯊꯣꯛꯑꯕꯅꯤ ꯑꯗꯨꯁꯨ ꯅꯪꯒꯤꯗꯃꯛ ꯋꯥꯁꯦ ꯍꯥꯏꯔꯝꯂꯒ ꯊꯥꯅꯤꯜꯗꯨ ꯃꯐꯤ ꯂꯣꯏꯁꯤꯟꯕ ꯆꯪꯈꯤꯔꯝꯃꯤ ꯃꯤꯀꯨꯞ ꯈꯔꯒꯤ ꯃꯇꯨꯡꯗ ꯂꯣꯏꯔꯗꯨꯅ ꯑꯅꯤ ꯑꯗꯨ ꯆꯠꯀꯗꯕꯒꯤ ꯊꯣꯔꯛꯂꯝꯃꯤ ꯁꯒꯣꯜ ꯒꯥꯔꯤ ꯑꯗꯨꯗ ꯑꯅꯤꯗꯨ ꯆꯠꯄ ꯍꯧꯔꯝꯃꯤ ꯂꯤꯛꯂꯥꯅ ꯅꯨꯄꯥ ꯀꯗꯥꯏꯗꯅꯣ ꯃꯇꯝꯗꯤ ꯁꯥꯡꯗꯤ ꯁꯥꯡꯉꯤ ꯂꯥꯛꯏꯁꯦ ꯑꯗꯣ ꯌꯧꯗ꯭ꯔꯤꯕꯔꯣ ꯂꯤꯛꯂꯥ ꯑꯣ ꯑꯩꯒꯤ ꯅꯨꯄꯤ ꯆꯤꯟꯒꯟꯕꯤ ꯅꯪꯕꯨ ꯉꯥꯛꯇ ꯇꯨꯃꯤꯟꯅ ꯂꯩꯌꯨꯕ ꯃꯐꯝ ꯑꯗꯨ ꯌꯧꯔꯀꯥꯟꯗꯅꯦ ꯑꯗꯨꯝ ꯑꯩꯅ ꯍꯥꯏꯔꯛꯇꯧꯕ ꯂꯩꯔꯤ ꯂꯤꯛꯂꯥ ꯋꯥ ꯉꯥꯡꯗꯦ ꯇꯨꯃꯤꯟꯅ ꯃꯐꯝ ꯑꯗꯨ ꯌꯧꯕ ꯉꯥꯏꯔꯝꯃꯤ ꯃꯤꯀꯨꯞ ꯈꯔꯒꯤ ꯃꯇꯨꯡꯗ ꯁꯒꯣꯜ ꯑꯗꯨ ꯈꯥꯝꯂꯒ ꯂꯤꯛꯂꯥ ꯊꯥꯅꯤꯜꯅ ꯃꯈꯨꯠ ꯁꯝꯗꯨꯅ ꯀꯨꯝꯊꯃꯤꯟꯅꯔꯛꯂꯤ ꯂꯤꯛꯂꯥ ꯍꯔꯥꯎꯅ ꯅꯨꯄꯥ ꯁꯤ ꯃꯐꯝꯁꯤꯗꯤ ꯀꯔꯤ ꯀꯧꯕꯒꯦ ꯑꯣꯟꯊꯣꯛꯅ ꯐꯖꯈ꯭ꯔꯦ ꯑꯁ ꯑꯩꯗꯤ ꯁꯨꯃꯥꯏꯅ ꯐꯖꯕ ꯃꯐꯝꯁꯦ ꯑꯃꯨꯛꯇ ꯐꯥꯎꯕ ꯎꯈꯤꯗ꯭ꯔꯦ ꯍꯥꯏꯕ ꯊꯥꯅꯤꯜ ꯁꯒꯣꯜ ꯑꯗꯨꯕꯨ ꯃꯐꯝ ꯆꯥꯅ ꯄꯣꯠꯌꯣꯝ ꯐꯝꯕꯤ ꯍꯅꯨꯕꯤ ꯑꯃꯗ ꯁꯦꯜ ꯄꯤꯗꯨꯅ ꯁꯤꯟꯅꯔꯝꯂꯕ ꯃꯇꯨꯡꯗ ꯂꯤꯛꯂꯥꯒꯤ ꯃꯈꯨꯠ ꯑꯗꯨ ꯁꯝꯂꯒ ꯈꯨꯜ ꯑꯁꯤꯅꯤ ꯎꯟ ꯋꯥꯏ ꯈꯨꯜ ꯍꯥꯏꯕꯗꯣ ꯂꯤꯛꯂꯥ ꯌꯥꯝ ꯉꯛꯅ ꯀꯔꯤ ꯈꯨꯟ ꯃꯃꯤꯡꯕꯨ ꯎꯟ ꯋꯥꯏ ꯍꯥꯏꯕ ꯅꯠꯇꯦ ꯎꯟ ꯇꯥꯕꯗꯒꯤ ꯍꯦꯟꯗꯣꯛꯇꯅ ꯋꯥꯏꯁꯨ ꯇꯥꯕ ꯖꯥꯠꯂꯣ ꯃꯣꯏꯒꯤꯁꯤꯕꯣ ꯊꯥꯅꯤꯜꯗꯨ ꯁꯣꯔ ꯁꯥꯡꯅ ꯍꯣꯟꯇꯣꯛꯂꯒ ꯎꯟ ꯋꯥꯏ ꯊꯣꯟꯈꯤꯕꯒꯤ ꯃꯔꯝꯗꯤꯅꯦ ꯈꯨꯜ ꯑꯁꯦ ꯏꯪꯅ ꯆꯤꯛꯅ ꯆꯦꯛꯃꯨꯛ ꯐꯥꯎꯕ ꯂꯥꯎꯗꯅ ꯂꯩ ꯍꯥꯏꯕꯅꯤ ꯅꯪꯒꯤ ꯅꯨꯡꯇꯤꯒꯤ ꯇꯨꯝꯗꯕꯒꯤ ꯑꯋꯥꯕꯗꯨ ꯎꯔꯒ ꯑꯩꯅ ꯌꯦꯡꯕ ꯉꯝꯗꯕꯗꯒꯤ ꯅꯪꯒꯤꯗꯃꯛ ꯈꯜꯂꯒ ꯃꯐꯝ ꯑꯁꯤꯗꯅꯦ ꯑꯩꯈꯣꯏ ꯑꯅꯤꯅ ꯂꯩꯅꯅꯕ ꯌꯨꯝ ꯃꯆꯥ ꯑꯃꯈꯛ ꯂꯩꯕꯅꯤ ꯋꯥꯗꯨ ꯇꯥꯕꯗ ꯂꯤꯛꯂꯥ ꯃꯄꯨꯛꯅꯤꯡ ꯅꯨꯡꯁꯤꯔꯗꯨꯅ ꯊꯥꯅꯤꯜꯕꯨ ꯆꯦꯠ ꯀꯣꯟꯁꯤꯟꯖꯔꯒ ꯃꯁꯤꯗꯅꯤ ꯑꯩꯅ ꯅꯪꯕꯨ ꯊꯃꯣꯏ ꯁꯦꯡꯅ ꯅꯨꯡꯁꯤꯔꯤꯁꯦ ꯃꯤꯉꯣꯟꯗ ꯌꯥꯎꯗꯕ ꯅꯪꯉꯣꯟꯗ ꯈꯛ ꯌꯥꯎꯕ ꯅꯨꯡꯁꯤꯕ ꯑꯗꯣ ꯑꯩ ꯌꯥꯝ ꯀꯜꯂꯛꯆꯩ ꯑꯗꯣ ꯅꯨꯄꯤ ꯈꯨꯜ ꯑꯁꯤꯗꯤ ꯃꯤ ꯌꯥꯝꯅ ꯇꯥꯗꯦꯀꯣ ꯌꯥꯝꯂꯕꯗ ꯃꯤꯑꯣꯏ 100ꯗꯒꯤ ꯍꯦꯟꯅ ꯇꯥꯗꯦ ꯍꯥꯏ ꯃꯗꯨꯁꯨ ꯌꯨꯝꯁꯦ ꯌꯥꯝ ꯂꯥꯞꯅ ꯂꯥꯞꯅ ꯂꯩꯅꯕ ꯃꯔꯨꯑꯣꯏꯅ ꯑꯩꯈꯣꯏ ꯑꯅꯤꯒꯤ ꯌꯨꯝ ꯑꯁꯦ ꯃꯌꯥꯝꯗꯒꯤ ꯈꯔ ꯇꯣꯞ ꯇꯣꯞꯄꯤ ꯐꯖꯕꯁꯨ ꯃꯌꯥꯝꯗꯒꯤ ꯃꯥꯅ ꯏꯍꯦꯟ ꯍꯦꯜꯂꯤꯕꯅꯤ ꯅꯪꯅꯁꯨ ꯍꯦꯟꯅ ꯄꯥꯝꯒꯗꯧꯔꯤꯕꯅꯤ
ꯋꯥꯗꯨ ꯇꯥꯕꯗ ꯂꯤꯛꯂꯥꯗꯤ ꯉꯥꯏꯕ ꯉꯝꯗ꯭ꯔꯦ, ꯎꯅꯤꯡꯕꯅ ꯂꯥꯡꯇꯛꯅꯔꯦ꯫ ꯃꯤꯀꯨꯞ ꯈꯔꯒꯤ ꯃꯇꯨꯡꯗ ꯎꯃꯪ ꯑꯗꯨꯒꯤ ꯀꯥꯆꯤꯟ ꯑꯣꯏꯔꯞ ꯄꯤꯛꯇꯛ ꯆꯦꯡꯇꯛ ꯇꯧꯕ ꯌꯥꯝꯅ ꯅꯨꯡꯁꯤꯕ, ꯍꯦꯛ ꯌꯦꯡꯕꯗ ꯂꯩꯅꯤꯡꯕ ꯐꯥꯎꯕ ꯌꯨꯝ ꯑꯃ ꯎꯔꯝꯃꯤ꯫ ꯑꯀꯣꯏꯕꯗ ꯎ ꯋꯥ ꯂꯩꯀꯣꯜ ꯑꯃꯗꯤ ꯎꯆꯦꯛ ꯋꯥꯌꯥꯁꯤꯡꯒꯤ ꯈꯣꯟꯖꯦꯜꯇꯅꯤ ꯇꯥꯔꯤꯕ꯫ ꯌꯨꯝꯊꯪꯅꯕꯗꯤ ꯑꯃꯠꯇ ꯂꯩꯇꯦ, ꯂꯩꯔꯕꯁꯨ ꯑꯗꯨꯛꯀꯤ ꯃꯇꯤꯛ ꯂꯥꯞꯄꯦ꯫ ꯂꯤꯛꯂꯥꯗꯤ ꯑꯆꯤꯛꯄ ꯃꯐꯝꯒ ꯄꯥꯝꯕꯒ ꯃꯥꯅ ꯄꯥꯝꯖꯕꯤ ꯍꯥꯏꯕꯗꯨ ꯊꯣꯛꯂꯦ꯫ ꯃꯔꯝ ꯑꯁꯤꯅ ꯍꯦꯛ ꯎꯕ ꯃꯛꯇꯗ ꯍꯔꯥꯎꯅ ꯊꯥꯅꯤꯜꯗ ꯀꯣꯟꯁꯤꯜꯂꯝꯂꯒ ꯌꯨꯝ ꯑꯗꯨꯒꯤ ꯑꯀꯣꯏꯕꯗꯨ ꯁꯤꯟꯕ ꯊꯨꯡꯅ ꯀꯣꯏꯗꯨꯅ ꯌꯦꯡꯖꯔꯝꯃꯤ꯫ ꯂꯤꯛꯂꯥꯅ ꯍꯔꯥꯎꯖꯕ ꯑꯗꯨ ꯎꯕꯗ ꯊꯥꯅꯤꯜꯁꯨ ꯌꯦꯡꯖꯗꯨꯅ ꯃꯣꯃꯣꯟ ꯅꯣꯛꯆꯔꯝꯃꯤ꯫ ꯊꯥꯅꯤꯜꯅ ꯈꯣꯟꯖꯦꯜ ꯍꯧꯅ "ꯈꯣ ꯅꯨꯄꯤ, ꯌꯥꯔꯦ, ꯏꯃꯨꯡꯗ ꯑꯝꯇ ꯆꯪꯗꯨꯅ ꯌꯦꯡꯉꯨꯔꯣ" ꯋꯥꯁꯦ ꯍꯥꯏꯗꯨꯅ ꯂꯤꯛꯂꯥ ꯑꯃꯁꯨꯡ ꯊꯥꯅꯤꯜꯗꯨ ꯌꯨꯝ ꯑꯗꯨꯒꯤ ꯃꯅꯨꯡꯗ ꯆꯪꯂꯛꯂꯝꯃꯤ꯫ ꯂꯤꯛꯂꯥ ꯃꯃꯤꯠ ꯃꯅꯥ ꯑꯗꯨ ꯏꯊꯛ ꯊꯛꯀꯠꯇꯨꯅ "ꯅꯨꯄꯥ, ꯀꯩꯅꯣ, ꯌꯨꯝ ꯑꯁꯤꯒꯤ ꯃꯅꯨꯡ ꯑꯁꯤꯅ ꯑꯃꯨꯛꯀ ꯍꯦꯟꯅ ꯐꯖꯩ꯫ ꯑꯁꯨꯝꯅ ꯃꯤꯌꯥꯝꯒ ꯃꯥꯟꯅꯗꯅ ꯁꯥꯕꯁꯦ ꯃꯁꯤꯅ ꯑꯍꯥꯟꯕꯅꯦ꯫ ꯑꯩꯁꯨ ꯅꯪꯒꯤ ꯅꯇꯧꯗꯣ ꯌꯦꯡꯕ ꯅꯨꯡꯉꯥꯏꯇꯗꯅ ꯅꯨꯃꯤꯠ ꯈꯔꯒꯤ ꯃꯃꯥꯡꯗꯒꯤ ꯏꯪꯅ ꯆꯤꯛꯅ ꯅꯥꯏꯇꯣꯝ ꯇꯥꯕ ꯌꯨꯝ ꯑꯁꯤꯕꯨ ꯊꯤꯔꯛꯄꯅꯤ꯫ ꯑꯗꯨꯕꯨ ꯉꯔꯥꯡ ꯃꯤꯑꯣꯏ ꯑꯃꯈꯛꯇ ꯃꯥꯒꯤ ꯌꯨꯝ ꯑꯗꯣ ꯌꯣꯜꯂꯒꯅꯤ, ꯑꯃꯨꯛꯇ ꯌꯦꯡꯕꯤꯔꯨ ꯂꯥꯎ ꯍꯥꯏꯔꯛꯄꯗꯒꯤ ꯌꯦꯡꯕ ꯆꯠꯂꯨꯕꯅꯤꯗ꯫ ꯑꯩꯁꯨ ꯌꯥꯝ ꯄꯥꯝꯈꯤꯗꯨꯅ ꯈꯨꯗꯛ ꯑꯗꯨꯗ ꯂꯩꯍꯧꯕꯅꯤ꯫ ꯉꯛꯂꯤꯕꯗꯤ ꯌꯨꯝ ꯑꯁꯦ ꯑꯁꯨꯛ ꯐꯖꯅ ꯁꯥꯔꯤꯕꯁꯤꯕꯨ ꯁꯦꯜꯁꯨ ꯌꯥꯝ ꯆꯪꯉꯝꯒꯅꯤ, ꯑꯗꯨꯒ ꯁꯨꯞꯅꯇꯒꯤ ꯁꯅꯥ ꯈꯧꯖꯥꯎ ꯑꯃꯁꯨ ꯅꯠꯇꯕ ꯇꯪꯈꯥꯏ ꯈꯛꯇꯃꯛ ꯂꯧꯈꯤꯕꯒꯤ ꯋꯥꯅꯤ꯫ ꯁꯥꯒꯦ ꯁꯥꯔꯒ ꯃꯥꯗꯤ ꯄꯥꯝꯃꯝꯃꯔꯣꯏ ꯌꯨꯝꯁꯦ, ꯑꯗꯨꯅꯅꯤ꯫ ꯂꯥꯏꯕꯛ ꯌꯥꯝꯅ ꯐꯩ ꯑꯩꯈꯣꯏ ꯑꯅꯤꯅ ꯃꯐꯝ ꯑꯍꯣꯡꯕ ꯐꯖꯕ ꯑꯃ ꯐꯪꯍꯧꯕꯁꯦ꯫ ꯑꯁꯤ ꯍꯥꯏꯗꯨꯅ ꯑꯅꯤꯗꯨ ꯅꯣꯛ ꯅꯣꯛꯇꯨꯅ ꯌꯨꯝ ꯑꯗꯨꯒꯤ ꯀꯥ ꯈꯨꯗꯤꯡꯃꯛꯇ ꯆꯪꯗꯨꯅ ꯌꯦꯡꯃꯤꯟꯅꯔꯝꯃꯤ꯫ ꯅꯨꯃꯤꯗꯥꯡ ꯋꯥꯏꯔꯝ ꯌꯧꯁꯤꯜꯂꯛꯂꯕꯗ ꯑꯅꯤ ꯑꯗꯨ ꯃꯌꯨꯝꯗ ꯍꯜꯂꯛꯂꯝꯃꯤ꯫ ꯂꯤꯛꯂꯥꯅ "ꯅꯨꯄꯥ, ꯅꯪ ꯍꯌꯦꯡ ꯊꯕꯛ ꯍꯜꯂꯛꯄꯒ ꯑꯗꯨꯝ ꯑꯅꯧꯕ ꯌꯨꯝ ꯑꯗꯨꯗ ꯄꯣꯠꯆꯩꯁꯤꯡ ꯑꯁꯤ ꯄꯨꯗꯨꯅ ꯂꯩꯔꯁꯤꯀꯣ?" ꯊꯥꯅꯤꯜ ꯂꯤꯛꯂꯥꯒꯤ ꯈꯖꯥꯏ ꯑꯗꯨꯗ ꯅꯨꯡꯁꯤꯅ ꯁꯤꯛꯄꯤꯔꯒ "ꯍꯣꯏ ꯍꯣꯏ, ꯉꯥꯏꯉꯝꯈꯤꯗꯕꯁꯤꯅ ꯅꯪꯅ꯫ ꯑꯗꯨꯗ ꯐꯔꯛ ꯇꯥꯗꯣꯏꯁꯦ ꯑꯩꯗꯤ ꯅꯨꯡꯇꯤꯒꯤ ꯊꯕꯛ ꯆꯠꯊꯣꯛꯄꯅꯤꯅ ꯅꯇꯣꯝꯇ ꯎꯃꯪ ꯑꯗꯨꯗ ꯊꯝꯂꯝꯕ ꯍꯥꯏꯕꯁꯤꯗ ꯋꯥꯈꯜ ꯑꯁꯦ ꯅꯨꯡꯉꯥꯏꯖꯗ꯭ꯔꯤꯕꯅꯤ꯫ ꯑꯗꯨꯒꯤꯁꯨ ꯃꯊꯛꯇ ꯑꯩꯈꯣꯏꯒꯤ ꯑꯅꯧꯕ ꯌꯨꯝ ꯑꯗꯣ ꯌꯨꯝꯊꯪꯅꯕꯒ ꯑꯗꯨꯛꯀꯤ ꯃꯇꯤꯛ ꯂꯥꯞꯅꯩ꯫ ꯀꯔꯤꯒꯨꯝꯕ ꯑꯃ ꯊꯣꯛꯄ ꯃꯇꯝꯗ ꯄꯥꯎꯖꯦꯜ ꯄꯤꯕ ꯅꯪꯒꯗꯕ ꯃꯥꯟꯗꯦ꯫ ꯑꯩꯅ ꯆꯠꯊꯣꯛꯇꯕ ꯑꯣꯏꯔꯗꯤ ꯐꯩ." ꯂꯤꯛꯂꯥ ꯊꯥꯅꯤꯜꯗ ꯀꯣꯟꯁꯤꯜꯂꯒ "ꯃꯗꯨꯒꯤꯕꯨ ꯀꯩꯁꯨ ꯈꯜꯂꯨꯅꯨ, ꯃꯇꯝ ꯈꯔꯒꯤ ꯏꯅꯥꯎꯅꯨꯄꯤ ꯆꯟꯗꯣ ꯂꯩꯃꯤꯟꯅꯔꯒ ꯂꯣꯏꯔꯦ꯫ ꯏꯆꯥ ꯌꯧꯔꯛꯄꯗꯒꯤꯗꯤ ꯑꯩꯁꯨ ꯏꯇꯣꯝꯇꯗꯤ ꯑꯣꯏꯔꯔꯣꯏꯗꯅ." ꯊꯥꯅꯤꯜ ꯃꯣꯃꯣꯟ ꯅꯣꯛꯂꯒ "ꯑꯗꯨ ꯑꯣꯏꯔꯒꯅ ꯏꯪ ꯆꯤꯛꯂꯕ ꯎꯃꯪ ꯑꯗꯣ ꯑꯉꯥꯡ ꯃꯌꯥꯝ ꯑꯃ ꯄꯣꯛꯂꯒ ꯃꯤ ꯌꯥꯝꯍꯟꯗꯨꯅ ꯂꯥꯡꯍꯟꯕ ꯇꯥꯔꯦꯗꯅ." ꯋꯥꯁꯦ ꯍꯥꯏꯔꯒ ꯑꯅꯤꯗꯨ ꯅꯣꯛꯃꯤꯟꯅꯔꯝꯃꯤ꯫ ꯑꯁꯨꯝꯅ ꯃꯊꯪꯒꯤ ꯅꯨꯃꯤꯠꯇꯅ ꯍꯥꯏꯅꯈꯤꯕꯒꯤ ꯃꯇꯨꯡ ꯏꯟꯅ ꯑꯅꯤ ꯑꯗꯨ ꯅꯨꯃꯤꯗꯥꯡ ꯋꯥꯏꯔꯝꯒꯤ ꯃꯇꯝ ꯑꯗꯨꯗ ꯑꯅꯧꯕ ꯌꯨꯝ ꯑꯗꯨꯗ ꯍꯣꯡꯒꯗꯕꯒꯤ ꯄꯣꯠꯆꯩ ꯄꯨꯝꯕ ꯍꯣꯟꯇꯣꯛꯄ ꯍꯧꯔꯝꯃꯤ꯫ ꯁꯒꯣꯜ ꯒꯥꯔꯤ ꯑꯃꯗꯤ ꯊꯦꯂꯥ ꯒꯥꯔꯤꯗ ꯄꯣꯠꯆꯩꯁꯤꯡ ꯑꯗꯨ ꯍꯥꯞꯆꯤꯜꯂꯝꯃꯤ꯫ ꯂꯩꯀꯥꯏ ꯑꯗꯨꯒꯤ ꯃꯤꯌꯥꯝꯁꯤꯡꯅꯁꯨ ꯊꯥꯅꯤꯜ ꯑꯃꯗꯤ ꯂꯤꯛꯂꯥꯗ ꯅꯨꯡꯁꯤꯅ ꯕꯤꯗꯥꯏ ꯄꯤꯔꯝꯃꯤ꯫ ꯃꯤꯀꯨꯞ ꯈꯔꯒꯤ ꯃꯇꯨꯡꯗ ꯑꯅꯤꯗꯨ ꯑꯅꯧꯕ ꯃꯌꯨꯝ ꯑꯣꯏꯒꯗꯧꯔꯤꯕ ꯑꯗꯨꯗ ꯌꯧꯔꯛꯂꯝꯃꯤ꯫ ꯄꯣꯠꯆꯩ ꯄꯨꯝꯕ ꯁꯦꯜ ꯄꯤꯗꯨꯅ ꯅꯦꯛꯂꯕ ꯃꯤꯑꯣꯏꯁꯤꯡ ꯑꯗꯨꯅ ꯊꯥꯡꯖꯤꯜꯍꯜꯂꯝꯃꯤ꯫ ꯂꯣꯏꯔꯕꯗ ꯃꯤꯑꯣꯏꯁꯤꯡ ꯑꯗꯨ ꯆꯠꯈ꯭ꯔꯦ꯫ ꯅꯨꯃꯤꯗꯥꯡꯒꯤ ꯆꯥꯛ ꯇꯣꯛꯂꯕ ꯃꯇꯨꯡꯗ ꯊꯕꯛ ꯏꯪꯈꯥꯡ ꯈꯨꯗꯤꯡꯃꯛ ꯂꯣꯏꯔꯕꯗ ꯑꯅꯤꯗꯨ ꯃꯥꯡꯒꯣꯜꯗ ꯐꯝꯗꯨꯅ ꯅꯨꯡꯁꯤ ꯋꯥꯔꯤ ꯁꯥꯟꯅꯔꯝꯃꯤ꯫ ꯂꯤꯛꯂꯥ ꯊꯥꯅꯤꯜꯒꯤ ꯃꯈꯨꯠ ꯑꯗꯨ ꯆꯦꯠꯅ ꯀꯣꯟꯁꯤꯟꯗꯨꯅ "ꯆꯤꯛꯂꯕ ꯑꯍꯤꯡꯒꯤ ꯃꯇꯝ ꯑꯁꯦ ꯅꯍꯥꯟ ꯃꯈꯩꯗꯤ ꯃꯁꯤꯒꯤ ꯅꯨꯡꯁꯤꯔꯕ ꯀꯧꯖꯦꯡ ꯍꯥꯔꯧꯒꯤ ꯃꯈꯣꯜ ꯑꯃꯠꯇ ꯇꯥꯔꯨꯗ꯭ꯔꯕꯅꯤ, ꯑꯍꯜꯁꯤꯡ ꯑꯗꯨꯒꯤ ꯈꯣꯟꯖꯦꯜꯅ꯫ ꯑꯗꯨꯕꯨ ꯉꯁꯤꯗꯤ ꯇꯥꯖꯕꯗ ꯌꯥꯝꯅ ꯅꯨꯡꯉꯥꯏꯕ ꯐꯥꯎꯖꯩ꯫ ꯂꯤꯔꯤ ꯂꯤꯔꯤ ꯁꯤꯠꯄ ꯃꯥꯂꯪꯕ ꯑꯁꯤꯒꯤ ꯃꯔꯛꯇ ꯐꯖꯔꯕ ꯑꯇꯤꯌꯥꯗ ꯊꯣꯛꯂꯤꯕ ꯊꯥꯖ ꯑꯁꯤꯁꯨ ꯌꯥꯝꯅ ꯅꯤꯡꯊꯤꯖꯩ." ꯊꯥꯅꯤꯜ ꯃꯣꯃꯣꯟ ꯅꯣꯛꯂꯒ "ꯍꯧꯖꯤꯛꯇꯤ ꯅꯪꯒꯤ ꯅꯤꯡꯕ ꯊꯨꯡꯂꯕ ꯅꯠꯇ꯭ꯔꯥ? ꯅꯪꯅ ꯅꯣꯛꯅ ꯍꯤꯡꯕꯗꯨꯅꯤ ꯑꯩꯒꯤꯁꯨ ꯄꯨꯟꯁꯤꯅꯤ꯫ ꯅꯪꯕꯨ ꯅꯨꯡꯉꯥꯏꯅ ꯍꯔꯥꯎꯅ ꯊꯝꯕ ꯍꯥꯏꯕꯁꯦ ꯑꯩꯒꯤ ꯑꯄꯥꯝꯕꯅꯤ." ꯂꯤꯛꯂꯥ ꯊꯥꯅꯤꯜꯒꯤ ꯃꯊꯥꯗ ꯉꯥꯊꯔꯒ "ꯅꯪꯁꯦ ꯑꯩꯒꯤꯗꯤ ꯏꯄꯨꯔꯣꯏꯕ ꯅꯠꯇꯦ, ꯏꯁꯣꯔꯃꯛꯅꯤ ꯈꯟꯖꯔꯤꯕꯅꯤ꯫ ꯀꯔꯤꯒꯤꯅꯣ ꯈꯪꯗꯦ ꯅꯪꯁꯦ ꯑꯩꯅ ꯑꯁꯨꯛ ꯌꯥꯝꯅ ꯅꯨꯡꯁꯤꯔꯤꯕꯁꯦ." ꯊꯥꯅꯤꯜ ꯂꯤꯛꯂꯥꯒꯤ ꯃꯀꯣꯛ ꯑꯗꯨꯗ ꯅꯥꯟꯊꯕꯤꯔꯒ "ꯆꯟꯗꯤ ꯍꯌꯦꯡ ꯂꯥꯛꯑꯣ ꯍꯥꯏꯈ꯭ꯔꯕ ꯅꯠꯇ꯭ꯔꯣ?" "ꯏꯃꯥꯒ ꯄꯨꯟꯅ ꯌꯨꯝ ꯑꯅꯧꯕ ꯌꯦꯡꯕ ꯂꯥꯛꯄ ꯑꯣꯏꯅ ꯂꯥꯛꯃꯤꯟꯅꯧ ꯍꯥꯏꯈꯤꯕꯅꯤ." "ꯐꯔꯦ ꯐꯔꯦ, ꯑꯍꯤꯡꯁꯦ ꯊꯦꯡꯉꯤ, ꯇꯨꯝꯂꯨꯅꯕ ꯇꯧꯔꯁꯤ." ꯋꯥꯁꯦ ꯍꯥꯏꯗꯨꯅ ꯑꯅꯤ ꯑꯗꯨ ꯆꯪꯈꯤꯔꯝꯃꯤ꯫ ꯃꯊꯪꯒꯤ ꯅꯨꯃꯤꯠꯇꯅꯤ꯫ ꯑꯌꯨꯛ ꯉꯟꯇꯥꯗ ꯂꯤꯛꯂꯥꯒꯤ ꯃꯃꯥ ꯊꯔꯣ ꯑꯃꯗꯤ ꯃꯅꯥꯎꯅꯨꯄꯤ ꯆꯟ ꯑꯗꯨ ꯍꯪꯂꯗꯨꯅ ꯂꯥꯛꯄꯗꯒꯤꯗꯤ ꯀꯣꯟꯅ ꯊꯪꯗꯗꯤ ꯌꯧꯔꯛꯂꯦ꯫ ꯂꯤꯛꯂꯥ ꯍꯔꯥꯎ ꯍꯔꯥꯎꯅ ꯀꯧꯁꯤꯟꯗꯨꯅ ꯆꯥ ꯑꯃꯗꯤ ꯑꯆꯥ ꯑꯊꯛ ꯀꯌꯥ ꯑꯃ ꯄꯨꯊꯣꯛꯇꯨꯅ ꯄꯤꯖꯔꯝꯃꯤ꯫
Thanildi thabak chattaba yadabana loisinduna chatlukige hairamlaga mahak chatkirame. Tharona, Bema, nakoi anibu yumase, khajitang naitom tamandro. As, masibu, thinanaba hotnabada, yamna wakrabajani. Nate, hayengwai, ho ha hairakpa matamda. Khudong thiba oigadra haina, khalliko imadi. Likla momon noklaga. As, imasima, kigan kraponi. Hanagi, lekaya duda laidoi sarukpudine. Mafam asida yamna ingna chikna leiba. Masinane, khunungai amani. Imana thazadraga, dongma khaktang yum asida lektuna amta yengune. Mai, aidine, sungam hengam jaroi. Janna, namana janga wari saramuko, ayum asigi akoibado, magda yengu kike. Wase hairam laga Chandu yum madugi dolanda kakhatuna, magi legetopa ka adubu yengjarame. Channa liklana lairiba adomda onthorakpa matamda karino khangdaba amuba machugi maikhu ama uraklame. Madu ubada yamna ngakna, mana yengsiluba matamda, maikhu adudagi, nupagi saban manba amuba mami ama liklagi tungda leptuna lairibadu ubada, Chan pakhatna phatphat kumtharaklaga, jingnaba mawongda, likla amadi thabana phamliba aduaida, koyeng yenglame. Changi matawaduda ani aduna ngakna. Kari tawre Chan, kai mangkrage. Chan yam pakhatna akoibaduda yenglaga. Hojikta, mapamasimaktada, nupa amagi mami, aina adolan mathakdagi uba phangkibane. Nakoyanina wari sanaringaida. As, magi asigumba anga wapaimanba wase, tawra adabane. Nangi mitsidiko, minungsa sabagi, ugi mami uramba yai, uwa singi mami urangani haiba. Hai, yumdauga oibasida wakhalna sagatpa oirangani, kari sukhalunu ijasidi. Chan mahaki mamita uriba adu taseng bagumna phawjarame. Adubo, kana amatadi thajabidrabanina Chan upai leitre. Nungthilgi matamda thabadi adumuk chatkre. Chan sugatuna, Iche, aidi ngasaidagi lambi lamsang lakpane wari. Aduna ngahakta pothagi, aigi kase, kadaida oigadobno. Lao, nangidi aina nithizana sengtoaga phasana nana thamlabane. Wase haiduna liklana Changi ka aduda pusinbiraklame. Chan wanaga wabane phamung aduda fadi hiptharaga. Yare japikro, ai ngakta pothajakige. Ho tumja horo, tumbada chopi ibema, horin haugatpiro, chak charamdaida ko. Wase hairamlaga liklado imungi thabak loisinduna leirame. Numidangi matam soiraklame, Thanil su thabak halaklame. Liklana, nupa, nang waramani, si, chasi thakjilu, natragana hai mahi semo haibra. Thanil momon noklaga, seba phakhleda ko sagen bise, Chandi ude, chakrabo mabo, sita leining degaina. Mado, lamsang lakpagi wari haiduna ngahak pothagi haiduna, magi kada tumongganigi. Adubu khanghaude Chanadu magi kadagi khonjel hauna lawraklame. Matawaduda Thanil amadi liklaso pakhaladuna kari tawraba jatno haiduna kana chensilakpa matamdadi. Chanadu yamna kina magi phamung mathakta tasinduna kaptuna leirame. Liklana fa chensilaga. Kari tawrabage Chan nangbo. Chan yam kina thongnau romda makhut adu thillaga. Tu, Iche, aina tumba haugalakpada, thongnau se. Nuksida koileng lengduna amuk thingjan amu hangtok sanarambadagi thingjinga aiduna tawbada arapadane amuba nupagi mami matari aina karino haiduna sum yengjinba matamdari mami aduna aigi naktamda chensilakliba ayam kisari je. Thanil wadu tabada thongnau aduda kana leibano haiduna koyeng yenglame adubu karisu uramde. Likladasu ingit tawduna karisu leite taklame. Likla, Changi makokta nanthabiraga. Chan, se, thoine hena khanjiluranu. Numidanga oisilakpasida umanga oibaga, ujau singi mami oirambasu yai. Natragana sakai, natragana ne, sawungi mami oirambasu yai. Chandi adum kijay haiduna liklada konsinduna laikirame. Liklana thembadagidi ani adu numidangi chak thongnanaba haiduna thaurang tawminarame. Ahingi matamdasu Chandi, matombata tomba kijay haiduna, liklabu haudokpa dum laklame. Aduga liklaga oina tuminarame. Asamna numit nini humni haujinkre. Nongmogi numit amada likladu makok yamna chiklame. Channa makok adu metpi na. Iche,
ꯑꯩꯅ ꯎꯃꯪ ꯑꯁꯤꯗ ꯀꯣꯏꯊꯣꯛꯄ ꯆꯠꯄ ꯄꯥꯝꯃꯤ. ꯌꯨꯝ ꯃꯅꯨꯡꯗ ꯁꯨꯝ ꯂꯩꯕꯁꯦ ꯋꯥꯈꯜꯁꯦ ꯏꯊꯣꯛ ꯊꯣꯛꯇ꯭ꯔꯦꯕ. ꯑꯗꯨꯕꯨ ꯆꯟ, ꯑꯩꯗꯤ ꯀꯣꯛ ꯌꯥꯝ ꯆꯤꯛꯏ. ꯅꯪ ꯆꯠꯅꯤꯡꯉꯒꯅ ꯉꯥꯏꯍꯥꯛ ꯆꯠꯊꯣꯛꯎꯒꯦ ꯍꯥꯏꯕ꯭ꯔꯣ? ꯆꯟꯁꯨ ꯑꯅꯧꯕ ꯄꯦꯠ ꯊꯤꯕ ꯄꯥꯝꯖꯕ ꯃꯤꯑꯣꯏ ꯑꯣꯏꯕꯅ, ꯍꯣꯏ ꯏꯆꯦ, ꯑꯗꯣ ꯏꯇꯩꯗꯗꯤ ꯍꯥꯏꯗꯣꯛꯀꯅꯨꯀꯣ. ꯅꯨꯄꯤꯅ ꯃꯄꯥꯟꯗ ꯀꯅꯥꯁꯨ ꯌꯥꯎꯗꯅ ꯊꯣꯛꯄꯗꯣ ꯑꯗꯨ ꯑꯗꯥꯅ ꯍꯦꯛꯇ ꯉꯥꯡꯉꯛꯀꯅꯤꯕ. ꯂꯤꯛꯂꯥ ꯃꯣꯃꯣꯟ ꯅꯣꯛꯂꯒ, ꯃꯅꯥꯎꯅꯨꯄꯤꯅꯦ ꯍꯥꯏꯗꯨꯅ ꯆꯦꯛꯁꯤꯟꯖꯔꯤꯕ ꯑꯣꯏꯔꯝꯒꯅꯤ. ꯀꯨꯏꯅꯗꯤ ꯀꯣꯏꯊꯣꯛꯂꯒ ꯂꯩꯔꯛꯀꯅꯨꯀꯣ. ꯉꯥꯏꯍꯥꯛ ꯆꯠꯊꯣꯛꯎꯔꯣ. ꯍꯣꯏ ꯏꯆꯦ. ꯋꯥꯁꯦ ꯍꯥꯏꯔꯒ ꯆꯟ ꯏꯁꯩ ꯉꯪꯂꯗꯨꯅ ꯑꯁꯨꯝ ꯊꯣꯔꯛꯂꯝꯃꯤ. ꯎꯃꯪ ꯑꯗꯨꯒꯤ ꯐꯖꯕ ꯍꯩꯄꯥꯜ ꯂꯩꯄꯥꯜ ꯀꯌꯥ ꯑꯃ ꯌꯦꯡꯖꯔꯝꯃꯤ. ꯅꯨꯡꯁꯤꯔꯕ ꯎꯆꯦꯛ ꯋꯥꯌꯥꯁꯤꯡꯒꯤ ꯈꯣꯟꯖꯦꯜꯅ ꯎꯃꯪ ꯑꯗꯨ ꯅꯤꯜꯂꯝꯃꯤ. ꯑꯁꯨꯝ ꯂꯦꯞꯇꯅ ꯂꯥꯛꯄꯅ ꯂꯥꯞꯇꯛꯅ ꯑꯉꯥꯡ ꯅꯨꯄꯤ ꯃꯆꯥ ꯑꯃ ꯆꯠꯂꯤꯕꯗꯨ ꯎꯔꯝꯃꯤ. ꯃꯗꯨ ꯎꯕꯗ ꯆꯟꯅ, ꯍꯩꯃꯥ, ꯎꯃꯪꯒꯤ ꯍꯥꯡꯂꯕ ꯃꯐꯝ ꯑꯁꯤꯗ ꯑꯉꯥꯡ ꯑꯁꯤꯕꯨ ꯂꯝꯕꯤ ꯂꯝꯃꯥꯡꯅꯔꯤꯕ ꯍꯥꯏꯕꯗꯨꯔꯥ? ꯑꯀꯣꯏꯕꯗ ꯀꯅꯥꯃꯠꯇꯁꯨ ꯂꯩꯕ ꯎꯗꯦ. ꯁꯣꯏꯗꯅ ꯃꯥꯡꯕ ꯇꯥꯔꯦ ꯇꯧꯔꯤꯁꯤ. ꯋꯥꯁꯦ ꯍꯥꯏꯔꯒ ꯑꯉꯥꯡ ꯑꯗꯨꯒꯤ ꯃꯅꯥꯛꯇ ꯆꯦꯟꯁꯤꯜꯂꯛꯂꯝꯃꯤ. ꯑꯗꯨꯕꯨ ꯈꯪꯍꯧꯗꯅ ꯑꯣꯏ ꯊꯪꯕ ꯑꯁꯣꯡꯕ ꯃꯐꯝ ꯑꯃꯗ ꯍꯩꯖꯤꯟꯈꯤꯗꯨꯅ ꯃꯥꯡꯈꯤꯔꯝꯃꯤ. ꯆꯟ ꯉꯛꯅ, ꯀꯩꯅꯣ, ꯍꯧꯖꯤꯛꯇ ꯁꯤꯒꯤ ꯃꯐꯝ ꯑꯁꯤꯗ ꯆꯪꯈꯤꯕꯗꯨꯕꯨ ꯑꯣꯟꯊꯣꯛ ꯊꯨꯅ ꯀꯗꯣꯝ ꯆꯠꯈ꯭ꯔꯕꯖꯥꯠꯅꯣ? ꯑꯁꯨꯝꯅ ꯂꯩꯔꯤꯉꯩꯗ ꯃꯍꯥꯛꯀꯤ ꯍꯦꯛ ꯅꯥꯀꯟꯗ ꯁꯒꯣꯜ ꯒꯥꯔꯤ ꯃꯩꯅ ꯆꯥꯊꯣꯛꯈꯤꯕꯗꯒꯤ ꯂꯦꯝꯍꯧꯕ ꯃꯤꯔꯥꯡ ꯀꯥꯁꯤꯟꯕ ꯌꯥꯝꯅ ꯑꯔꯤꯕ ꯃꯇꯝꯒꯤ ꯃꯥꯟꯕ ꯑꯃ ꯂꯩꯔꯝꯃꯤ. ꯃꯗꯨ ꯎꯕꯗ ꯆꯟ ꯉꯛꯅ, ꯎꯃꯪ ꯑꯁꯤꯗꯗꯤ ꯃꯇꯧ ꯀꯔꯝꯅ ꯃꯁꯤꯒꯤ ꯁꯒꯣꯜ ꯒꯥꯔꯤ ꯑꯁꯤ ꯃꯁꯤꯅ ꯆꯪꯂꯝꯂꯤꯕꯅꯣ? ꯑꯁꯨꯛ ꯈꯨꯈ꯭ꯔꯕ ꯃꯐꯝ ꯑꯁꯤꯗ ꯁꯒꯣꯜ ꯑꯁꯤꯕꯨ ꯊꯧꯖꯤꯟꯕ ꯆꯟꯕꯖꯥꯠꯂꯥ? ꯋꯥꯁꯦ ꯍꯥꯏꯔꯗꯨꯅ ꯑꯁꯨꯝ ꯌꯦꯡꯕ ꯃꯇꯝꯗ ꯁꯒꯣꯜ ꯒꯥꯔꯤ ꯑꯗꯨꯒꯤ ꯃꯅꯨꯡꯗ ꯆꯥꯛꯄ ꯂꯣꯏꯍꯧꯗꯕ ꯑꯉꯥꯡꯒꯤ ꯂꯥꯏꯐꯗꯦꯕꯤ ꯑꯃ, ꯑꯗꯨꯒ ꯃꯤꯑꯣꯏꯕꯒꯤ ꯐꯤꯖꯣꯜ ꯃꯆꯦꯠ ꯈꯔ, ꯑꯗꯨꯒ ꯃꯤꯑꯣꯏꯕꯒꯤ ꯁꯔꯨ ꯃꯥꯟꯕ ꯈꯔ ꯑꯃꯒ ꯊꯦꯡꯅꯔꯝꯃꯤ. ꯆꯟꯗꯤ ꯃꯗꯨ ꯎꯕꯗ ꯀꯌꯥ ꯍꯩꯅꯗ꯭ꯔꯗꯨꯅ ꯃꯐꯝ ꯑꯗꯨꯗꯒꯤ ꯊꯣꯔꯛꯂꯝꯃꯤ. ꯆꯠꯀꯦ ꯍꯥꯏꯗꯨꯅ ꯍꯦꯛ ꯇꯧꯕꯗ ꯇꯨꯡꯗꯒꯤ ꯑꯉꯥꯡ ꯃꯆꯥꯒꯤ ꯈꯣꯟꯖꯦꯜꯗ, ꯆꯤꯆꯦ, ꯑꯩꯕꯨ ꯑꯃꯨꯛꯇ ꯀꯟꯕꯤꯌꯣ. ꯐꯠꯇꯕ ꯀꯀꯥꯁꯤꯅ ꯑꯩꯕꯨ ꯁꯔꯥꯛ ꯇꯝꯕꯤꯔꯦ. ꯑꯁꯨꯝꯅ ꯀꯞꯇꯨꯅ ꯍꯥꯏꯔꯛꯈꯤ. ꯆꯟ ꯉꯛꯅ ꯑꯣꯟꯊꯣꯛꯇꯨꯅ ꯌꯦꯡꯂꯨꯕ ꯃꯇꯝꯗꯗꯤ ꯂꯥꯞꯇꯛꯅ ꯂꯩꯔꯤꯕ ꯑꯃꯟꯕ ꯃꯤꯔꯥꯡ ꯊꯨꯔꯕ ꯃꯪ ꯑꯃꯗꯒꯤ ꯑꯉꯥꯡ ꯅꯨꯄꯤ ꯃꯆꯥ ꯑꯅꯤ ꯑꯗꯨꯒ ꯅꯨꯄꯥ ꯃꯆꯥ ꯑꯃ ꯃꯈꯣꯡ ꯌꯥꯟꯊꯗꯨꯅ ꯄꯦꯔꯤ ꯄꯦꯔꯤ ꯐꯝꯂꯤꯕꯗꯨ ꯎꯔꯦ. ꯃꯗꯨ ꯎꯕꯗ ꯆꯟꯗꯤ ꯃꯁꯥ ꯑꯗꯨ ꯇꯨ ꯆꯨꯡꯈꯤꯕ ꯈꯪꯍꯧꯗꯦ. ꯈꯣꯟꯖꯦꯜ ꯍꯧꯅ ꯂꯥꯎꯔꯒ ꯀꯟꯅ ꯈꯣꯡꯖꯦꯜ ꯌꯥꯡꯅ ꯆꯦꯜꯂꯛꯂꯝꯃꯤ. ꯇꯨꯡꯗ ꯂꯩꯍꯧꯔꯤꯕ ꯑꯉꯥꯡꯁꯤꯡ ꯑꯗꯨꯁꯨ ꯈꯣꯟꯖꯦꯜ ꯍꯧꯅ ꯅꯣꯛꯈꯠꯂꯛꯂꯝꯃꯤ. ꯆꯟ ꯂꯦꯞꯄ ꯂꯩꯇꯅ ꯆꯦꯜꯂꯛꯄꯅ ꯌꯨꯝ ꯌꯧꯔꯗꯨꯅ ꯂꯤꯛꯂꯥꯒꯤ ꯃꯅꯥꯛ ꯇꯝꯅ ꯀꯟꯅ ꯆꯦꯟꯁꯤꯜꯂꯛꯇꯨꯅ ꯇꯤꯈꯠꯇꯅ ꯀꯣꯟꯁꯤꯜꯂꯒ ꯀꯞꯆꯔꯝꯃꯤ. ꯀꯩꯗꯧꯔꯒꯦ ꯆꯟ? ꯅꯪꯕꯨ ꯅꯁꯥꯒꯁꯦ ꯍꯨꯃꯥꯡꯒꯤ ꯍꯨꯃꯥꯡ ꯉꯥꯛꯇ ꯉꯥꯏꯔꯤ. ꯃꯤ ꯐꯠꯇꯕꯒ ꯊꯦꯡꯅꯔꯛꯄ꯭ꯔꯥꯕ? ꯆꯟ ꯍꯤꯛꯅ ꯍꯤꯛꯅ ꯀꯞꯂꯒ, ꯏꯆꯦ, ꯑꯩ ꯌꯥꯝ ꯀꯤꯖꯔꯦ. ꯃꯐꯝ ꯑꯁꯦ ꯀꯩꯅꯣ? ꯃꯁꯛ ꯈꯪꯗꯕ ꯀꯩꯅꯣ ꯌꯥꯝ ꯂꯩꯕ ꯃꯥꯜꯂꯤ. ꯃꯈꯣꯏꯅ ꯑꯩꯕꯨ ꯊꯠꯇꯅ ꯑꯀꯤꯕ ꯄꯤꯑꯦ. ꯁꯦ, ꯐꯤꯗꯥꯁꯤꯗ ꯉꯥꯛꯇ ꯍꯤꯊꯧꯁꯦ. ꯅꯁꯥꯗꯣ ꯁꯣꯔ ꯍꯣꯟꯕ ꯋꯥꯔꯅꯤ. ꯆꯟ ꯃꯁꯥ ꯑꯗꯨ ꯋꯥꯃꯟꯈꯤꯕꯅ ꯑꯗꯨꯃꯛ ꯇꯨꯝꯊꯈ꯭ꯔꯦ. ꯂꯤꯛꯂꯥ ꯆꯟꯒꯤ ꯃꯇꯧ ꯑꯗꯨꯗ ꯌꯥꯝꯅ ꯅꯨꯡꯉꯥꯏꯖꯔꯝꯗꯦ. ꯅꯨꯃꯤꯗꯥꯡꯒꯤ ꯃꯇꯝꯗ ꯊꯥꯅꯤꯜꯗ ꯆꯟꯒꯤ ꯐꯤꯕꯝ ꯑꯗꯨ ꯇꯝꯖꯔꯝꯃꯤ. ꯊꯥꯅꯤꯜꯅ, ꯅꯪꯅ ꯍꯦꯟꯅ ꯉꯛꯈ꯭ꯔꯦ. ꯆꯟ ꯃꯇꯣꯝꯇ ꯎꯃꯪ ꯑꯁꯤꯗ ꯀꯣꯏꯕ ꯊꯣꯛꯍꯜꯂꯤꯕ ꯀꯔꯤꯒꯤꯅꯣ? ꯑꯩꯁꯨ ꯀꯣꯛ ꯆꯤꯛꯑꯒ ꯂꯩꯕꯗꯨꯗ ꯃꯥꯅ ꯆꯠꯅꯤꯡꯉꯦꯅ ꯇꯛꯁꯜꯂꯛꯄꯗꯨꯗ ꯉꯥꯏꯍꯥꯛ ꯀꯣꯏꯖꯔꯁꯅꯨ ꯍꯥꯏꯗꯨꯅ ꯇꯧꯔꯨꯕꯅꯤ. ꯐꯔꯦ, ꯅꯪ ꯆꯥꯛꯇꯣ ꯂꯣꯏꯁꯤꯜꯂꯝꯃꯣ. ꯑꯩꯅꯦ ꯆꯟꯗ ꯀꯔꯤ ꯀꯝꯗꯧꯕꯅꯣ ꯍꯥꯏꯐꯦꯠꯇ ꯍꯪꯂꯨꯈꯤꯒꯦ. ꯑꯗꯨꯒ ꯍꯣꯔꯦꯟ ꯇꯨꯝꯂꯝꯗꯥꯏꯗ ꯃꯥꯒꯤ ꯀꯥꯗ ꯈꯨꯖꯨ ꯂꯩꯈꯥꯝ ꯊꯥꯗꯨꯅ ꯇꯨꯝꯍꯜꯂꯣ. ꯋꯥꯁꯦ ꯍꯥꯏꯔꯝꯗꯨꯅ ꯊꯥꯅꯤꯜ ꯆꯟꯒꯤ ꯀꯥꯗ ꯂꯥꯛꯂꯝꯃꯤ. ꯆꯟ ꯃꯥꯒꯤ ꯐꯃꯨꯡꯗ ꯐꯤꯔꯣꯜ ꯊꯨꯞꯆꯤꯟꯗꯨꯅ ꯊꯝꯂꯝꯕꯅꯤ. ꯊꯥꯅꯤꯜꯅ, ꯆꯟ, ꯊꯧꯗꯣꯛ ꯑꯗꯣ ꯃꯇꯧ ꯀꯔꯝꯅ ꯊꯣꯛꯈꯤꯕꯅꯣ ꯍꯥꯏꯕꯗꯣ ꯑꯩꯉꯣꯟꯗ ꯑꯃꯨꯛꯇ ꯇꯝꯃꯨ. ꯆꯟ ꯑꯀꯤꯕ ꯑꯃꯒ ꯂꯣꯏꯅꯅ ꯊꯣꯛꯈꯤꯕ ꯄꯨꯝꯕ ꯑꯃꯠꯇ ꯆꯤꯊꯗꯅ ꯊꯥꯅꯤꯜꯗ ꯇꯝꯂꯝꯃꯤ. ꯌꯥꯝꯅ ꯄꯥꯈꯠꯅ, ꯏꯇꯩ, ꯑꯩꯒꯤ ꯋꯥꯁꯦ ꯑꯃꯨꯛꯇꯗꯤ ꯊꯥꯖꯕꯤꯌꯨ. ꯑꯩꯅ ꯎꯔꯤꯕ ꯊꯦꯡꯅꯔꯤꯕ ꯄꯨꯝꯕ ꯑꯁꯦꯡꯕ ꯉꯥꯛꯇꯅꯤ. ꯌꯨꯝ ꯑꯁꯦ, ꯃꯐꯝ ꯑꯁꯦ, ꯏꯇꯩ, ꯀꯔꯤꯅꯣꯃꯗꯤ ꯂꯩꯕ ꯃꯥꯜꯂꯤ. ꯑꯩ ꯌꯥꯝꯅ ꯀꯤꯖꯩ. ꯃꯔꯤ ꯃꯈꯣꯡ ꯑꯃꯨꯛꯇ ꯊꯤꯒꯠꯄꯤꯌꯨ. ꯑꯁꯨꯝ ꯀꯨꯏꯁꯤꯟꯈ꯭ꯔꯕꯗꯤ ꯈꯨꯗꯣꯡꯊꯤꯅꯤꯡꯉꯥꯏ ꯑꯣꯏꯔꯛꯄꯁꯨ ꯌꯥꯏ. ꯊꯥꯅꯤꯜ ꯁꯣꯔ ꯁꯥꯡꯅ ꯍꯣꯟꯇꯣꯛꯂꯒ, ꯐꯔꯦ ꯆꯟ, ꯅꯪ ꯌꯥꯝ ꯋꯥꯅꯁꯨ ꯎꯔꯤ. ꯉꯥꯛꯇꯪ ꯄꯣꯊꯥꯔꯣ. ꯆꯥꯛꯁꯨ ꯂꯣꯏꯍꯧꯗꯣꯔꯕꯅꯤ. ꯑꯁꯤ ꯍꯥꯏꯗꯨꯅ ꯊꯥꯅꯤꯜꯗꯨ ꯋꯥꯈꯜ ꯈꯜꯂꯒ ꯊꯣꯔꯛꯂꯝꯃꯤ. ꯇꯨꯝꯂꯝꯗꯥꯏꯒꯤ ꯃꯇꯝꯗ ꯈꯨꯖꯨ ꯂꯩꯈꯥꯝ ꯊꯥꯗꯣꯛꯂꯝꯃꯤ. ꯅꯨꯃꯤꯠꯇꯨꯃꯗꯤ ꯆꯟ ꯀꯔꯤꯁꯨ ꯇꯧꯈꯤꯗ꯭ꯔꯦ. ꯅꯨꯡꯉꯥꯏꯅ ꯇꯨꯝꯕ ꯐꯪꯖꯔꯝꯃꯤ. ꯃꯊꯪꯒꯤ ꯑꯌꯨꯛꯇꯅꯤ ꯆꯟ ꯍꯔꯥꯎꯅ
Iche, ngarangdi kaisu tawraktrengो. Aduneba, nahankai nangi mitta uriba mayam adudi yumanoba lakpagi. Nangi mitta sum uduna bhapna sagatba saktam ngakta oiramgani. Khangdida iche, aigi wakhalnara asengba thoklibra. Hai, ngasidine, chathok khotok tawrunuko, ai thabuk chalukhige. Wase haramnaga Thanil chatkirami numidangi matamdani. Liklagi mangda asumna urami. Tumlambadagi khanghaudana nupi macha amagi khonjelda. Mama, Mama, Mama. Asumna kaurakpadagi likla mikap thorakladuna khonjeladugi maikai tamna yenglaklami. Angang aduna likla bulao magi matung inarao haibagumna makhut adu khalaklami. Likla sukari sukhandana angang adugi tungda inakhirami. Asum leptana lakpana angang adu yamna solaba naraki mongsong amada changkhirami. Asumna likla so changsilakpa matamda ure. Angang adu amuba nupa amagi saban manba amakhakta thakha ongkhatuna thangkatuna leiriba adu. Madu ubada likla khangprek khangladuna taibangda mangphangnarakduna mikap khangtok thoraklami. Likla humangna pi kangladuna. Karina, aigi hojiki mangaduba. Amuk phawba asumna mangkhidri. Asumna lairingai khanghaudana ka adugi thong adu tapna hangtoraklami. Likla nuksina hangtorakli male khalladuna pamung adudagi kumtharaklaga thong adu thingjinge tawrami. Adubu magi nakong mayada nupa amagi khonjelna nason pikna. Likla, Likla, nang ai nungsidrabo. Khonjel adu tabada likla swai lawi. Kadomdagi khonjel no haiduna onthorakpada ure fizol amuba ngakta setpa momon noktuna leiba nupa ama. Madu ubada likla karigumba apunaba amana punbagumna nupa adugi tungda inakhirami. Mathangi ayuki matamdani Thanilna tumba haugalakpada likla adu mapi marol imot motpa makai maya kathoktuna tumlaga leirami. Madu ubada Thanil khangladuna. Karina, masigi nupisina tawrisina. Ngarang ahing tumnamdaida firoldi motabadaini. Khutum lakto masina kari kibu kizaine. Adubu khanghauda likla adu mamit khangpang pangthoraktuna Thanilda hanna fawo yenglamdana mahak fuk haugatuna thokhirami. Adubu Thanil kari su khalamde. Masu magi thokpa thabak chatnanaba haiduna adumak tawrami. Loirabada chatlage haiduna thorakpa matamda likla adu momon noklaga kanagumba amaga wari sanabagumna tawrami. Adubu manak aduda kanasu leiba udaba aduda Thanil ngakna. Hai, nupi, kanaga nune nangna wari sanaribaduba. Likla wadi ngangde mamit adu khana Thanilda yenglamlaga langanu haibagumna ingit tawramlaga makhatana amu mathanta wangang bahaukirami. Thanil momon noklaga liklagi tungdagi konsilaga. Kaidaurage? Aina nangi saunaba kari tawkhrabagi. Nangna asawbagi mawong tawribaduba. Ai thabak thengani. Chado amta lolo. Likla sauna Thanilbu kanthoklaga. Aise nangi nupira ha. Nangi nupira ba. Nangna hekta aigi hakchangda sokpa yabra. Wase hairamnaga sauna magi kagi thongadu kamlauna thingjinduna laikhirami. Liklagi honglakliba angakpa mataw aduda Thanil pungangakle. Janna. Itai se chasida leire. Thanil chado pairaga. Jan. Kaino noina chegi mawong siba. Kaino itaiga khatnadabra. Khanakhibadi kaisu leite. Aina tumba haugalakpada. Aina ichi haina hanjin hanjin kawi. Adubu yengdamak yenglamlaga khumbadi sungkum khumlakte. Aduga matomda wari sanabadawna sudum tawi. Aduda aidi itaiga khatnaraboina khaluri. As phare phare ai thabuk chalukhigi. Najese nang phajana amta senaramuko. Ase haiduna Thanil chatkirami. Asumna numit nini humnidi haujinkre. Liklagi mawong mataw punghong hongkre. Thanil amati chan kanano haiba wahang phawba hanglakle. Ahing khudengi likla leiramdabana thinaba chatpana anambani. Thanil amati chan machegi mataw asida kari tawgadabano haiba makok ngauri. Thanil so thabak chattaba numit na namnami. Nongmagi numit amada Thanilna potpham phambi hanubi amadagi pot leiringai ahal miyai oiraba amakhaksu pot chai leiraga sel yauramdabadagi Thanilna harau harau pibirami. Ahal aduna ibungo nangbu swagi misu mandi kadaidagi none nangbu. Pabong aise mapal kaya thoktabaduna masak khangdaba oiramgani. Aisu swaidagini. Yumbu kadaida leibagene.
ꯑꯩꯈꯣꯏ ꯈꯨꯜ ꯑꯁꯤꯗꯗꯤ ꯌꯨꯝ ꯌꯥꯝ ꯂꯥꯞꯅ ꯂꯥꯞꯅ ꯂꯩꯅꯔꯕꯁꯨ ꯃꯤꯁꯤꯡꯗꯤ ꯑꯗꯨꯝ ꯃꯁꯛ ꯈꯪꯅꯩꯗ꯫ ꯄꯥꯕꯨꯡ, ꯑꯩꯁꯦ ꯃꯁꯤꯒꯤ ꯂꯩꯔꯛ ꯑꯁꯤꯗꯒꯤ ꯑꯁꯨꯝ ꯆꯪꯁꯤꯜꯂꯒ ꯂꯩꯕ ꯎꯃꯪ ꯑꯗꯨꯗ ꯆꯨꯝꯗ꯭ꯔꯤꯡ ꯆꯠꯂꯒ ꯈ꯭ꯋꯥꯏꯗꯒꯤ ꯑꯔꯣꯏꯕ ꯌꯧꯔꯝꯗꯥꯏꯗ ꯂꯩꯕ ꯌꯨꯝ ꯃꯆꯥꯗꯣ ꯑꯗꯨꯗꯒꯤꯅꯤ꯫ ꯋꯥꯗꯨ ꯇꯥꯕꯗ ꯑꯍꯜ ꯑꯗꯨꯅ ꯌꯥꯝꯅ ꯄꯥꯈꯠꯅ, "ꯀꯔꯤ? ꯃꯗꯨꯒꯤ ꯌꯨꯝꯗꯨꯅꯤ ꯍꯥꯏꯕ? ꯅꯪ ꯃꯗꯨꯒꯤ ꯌꯨꯝ ꯑꯗꯨꯒꯤ ꯋꯥꯔꯤꯗꯨ ꯈꯪꯗ꯭ꯔꯤꯕ꯭ꯔꯥ ꯅꯨꯄꯥ ꯃꯆꯥ?" "ꯀꯔꯤ ꯇꯧꯔꯒꯦ ꯄꯥꯕꯨꯡ? ꯑꯩꯗꯤ ꯌꯨꯝ ꯑꯗꯣ ꯅꯨꯄꯥ ꯑꯃꯅ ꯍꯣꯡꯅ ꯌꯣꯟꯊꯣꯛꯂꯝꯕꯗꯒꯤ ꯂꯩꯖꯈꯤꯕꯅꯤ." "ꯌꯨꯝ ꯌꯣꯜꯂꯝꯂꯤꯕ ꯅꯨꯄꯥ ꯑꯗꯣ ꯃꯕꯨꯛꯆꯦꯜ ꯁꯦꯡꯗꯕ ꯅꯣꯡꯌꯥꯏ ꯁꯣꯏꯗꯅ ꯑꯣꯏꯔꯝꯒꯅꯤ." ꯊꯥꯅꯤꯜ ꯃꯥꯒꯤ ꯅꯨꯄꯤꯅ ꯍꯣꯡꯂꯛꯂꯤꯕ ꯃꯇꯝ ꯑꯃꯗꯤ ꯃꯃꯥꯡꯊꯛꯇ ꯆꯟꯅ ꯍꯥꯏꯈꯤꯕ ꯋꯥꯁꯤꯡ ꯑꯗꯨ ꯁꯨꯝ ꯅꯤꯡꯁꯤꯡꯂꯛꯂꯒ ꯆꯤꯡꯅꯕ ꯑꯁꯨꯝ ꯍꯦꯜꯂꯛꯂꯝꯃꯤ꯫ "ꯍꯥꯏꯕꯤꯌꯨ ꯄꯥꯕꯨꯡ, ꯌꯨꯝ ꯑꯗꯨꯒꯤ ꯀꯔꯤ ꯋꯥꯔꯤ ꯂꯩꯕꯒꯦ?" ꯑꯍꯜ ꯑꯗꯨꯅ, "ꯅꯨꯄꯥ ꯃꯆꯥ, ꯆꯍꯤ ꯈꯔꯒꯤ ꯃꯃꯥꯡꯗ ꯌꯥꯝꯅ ꯐꯠꯇꯕ ꯅꯨꯄꯥ ꯑꯃꯈꯛ ꯂꯩꯔꯝꯃꯤ꯫ ꯅꯪꯅ ꯍꯧꯖꯤꯛ ꯂꯩꯔꯤꯕ ꯌꯨꯝ ꯑꯗꯣ ꯃꯗꯨꯃꯛꯇꯗꯅꯤ꯫ ꯅꯨꯄꯥ ꯑꯗꯨꯒꯤ ꯃꯃꯤꯡꯅ ꯈꯥꯕ ꯍꯥꯏꯅ ꯀꯧꯕ꯫ ꯃꯍꯥꯛꯅ ꯀꯌꯥꯃꯨꯛ ꯌꯥꯝꯅ ꯐꯠꯇꯒꯦ ꯍꯥꯏꯕꯕꯨ ꯃꯆꯥꯒꯨꯝꯕ ꯀꯌꯥꯕꯨ ꯅꯠꯇꯕ ꯂꯤꯆꯩ ꯆꯠꯄ ꯍꯧꯔꯝꯃꯤ꯫ ꯃꯗꯨꯇꯁꯨ ꯅꯠꯇꯅ ꯑꯉꯥꯡꯁꯤꯡ ꯑꯗꯨꯅ ꯃꯥꯒꯤ ꯐꯠꯇꯕ ꯂꯤꯆꯠ ꯑꯗꯨꯒꯤ ꯃꯃꯥ ꯃꯄꯥ ꯑꯣꯏꯕꯁꯤꯡꯗ ꯇꯝꯊꯣꯛꯀꯗ꯭ꯔꯥ ꯄꯥꯈꯠꯄꯗꯒꯤ ꯃꯤꯅꯨꯡꯁꯤ ꯂꯩꯇꯅ ꯑꯉꯥꯡ 3 ꯍꯥꯠꯇꯣꯛꯄꯤꯈꯤ꯫ ꯀꯣꯟꯅ ꯊꯪꯗꯗꯤ ꯈꯨꯜ ꯑꯁꯤꯒꯤ ꯃꯤꯌꯥꯝ ꯄꯨꯝꯕ ꯈꯪꯅꯔꯛꯄꯗꯒꯤ ꯃꯥꯕꯨ ꯍꯥꯠꯅꯅꯕ ꯍꯥꯏꯗꯨꯅ ꯂꯥꯂꯣꯡ ꯁꯤꯟꯅꯈꯤ꯫ ꯃꯣꯏꯊꯦꯝ ꯇꯧꯔꯒ ꯁꯒꯣꯜ ꯒꯥꯔꯤ ꯑꯃꯗ ꯀꯣꯏꯕ ꯆꯠꯂꯨꯁꯤ ꯍꯥꯏꯗꯨꯅ ꯇꯣꯡꯍꯜꯂꯒ ꯃꯤꯑꯣꯏ ꯈꯔꯅ ꯅꯝꯗꯨꯅ ꯐꯥꯗꯨꯅ ꯊꯧꯔꯤꯅ ꯄꯨꯟꯁꯤꯜꯂꯒ ꯍꯤꯡꯅ ꯃꯩ ꯊꯥꯈꯤꯕꯅꯤ꯫ ꯑꯗꯨꯒ ꯃꯥꯒꯤ ꯃꯌꯨꯝ ꯑꯗꯨꯕꯨꯁꯨ ꯂꯩꯀꯥꯏ ꯃꯌꯥꯝ ꯆꯪꯗꯅ ꯊꯨꯒꯥꯏꯗꯨꯅ ꯃꯥꯡꯍꯟꯈꯤꯕꯅꯤ꯫ ꯊꯥ ꯈꯔꯒꯤ ꯃꯇꯨꯡꯗ ꯅꯤꯡꯊꯦꯝ ꯀꯧꯕ ꯅꯨꯄꯥ ꯑꯃꯈꯛꯅ ꯌꯨꯝꯐꯝ ꯑꯗꯨꯃꯛꯇꯗ ꯌꯨꯝ ꯁꯥꯅꯅꯕꯒꯤ ꯊꯧꯔꯥꯡ ꯇꯧꯔꯛꯈꯤ꯫ ꯃꯤꯌꯥꯝꯅꯗꯤ ꯇꯧꯒꯅꯨ ꯍꯥꯏꯗꯨꯅ ꯈꯥꯝꯈꯤ꯫ ꯑꯗꯨꯕꯨ ꯃꯤꯌꯥꯝꯒꯤ ꯋꯥ ꯑꯗꯣ ꯅꯥꯊꯩꯗꯨꯅ ꯌꯨꯝ ꯑꯃ ꯁꯥꯈꯤꯔꯝꯃꯤ꯫ ꯌꯨꯝ ꯑꯗꯨꯃꯛꯅꯤ ꯅꯈꯣꯏꯅ ꯍꯧꯖꯤꯛ ꯂꯩꯔꯤꯕꯗꯣ꯫ ꯃꯁꯤꯗꯒꯤ ꯅꯨꯃꯤꯠ 2 ꯐꯥꯗꯦ ꯑꯁꯤꯕ ꯈꯥꯕꯒꯤ ꯊꯋꯥꯏꯅ ꯇꯝꯅꯔꯛꯄꯗꯒꯤꯗꯤ ꯅꯤꯡꯊꯦꯝꯅ ꯅꯈꯣꯏꯗ ꯂꯧꯅꯝ ꯇꯧꯗꯨꯅ ꯍꯣꯡꯅ ꯌꯨꯝ ꯑꯗꯣ ꯌꯣꯟꯊꯣꯛꯈꯤꯕ ꯑꯣꯏꯔꯝꯒꯅꯤ꯫ ꯑꯩꯈꯣꯏꯗꯤ ꯅꯤꯡꯊꯦꯝꯅ ꯃꯥꯒꯤ ꯄꯣꯠꯆꯩ ꯄꯨꯝꯕ ꯍꯣꯟꯗꯣꯛꯇꯨꯅ ꯆꯠꯈꯤꯕꯗꯨ ꯎꯏ꯫ ꯑꯗꯨꯕꯨ ꯅꯈꯣꯏ ꯂꯩ ꯍꯥꯏꯕꯁꯤꯗꯤꯅꯦ ꯁꯨꯡꯈꯪ ꯈꯪꯗꯦ꯫ ꯉꯁꯤ ꯈꯪꯂꯤꯕ ꯑꯁꯤꯅꯤ." ꯊꯥꯅꯤꯜ ꯋꯥꯔꯤꯗꯨ ꯇꯥꯔꯨꯕꯗ ꯃꯀꯣꯛ ꯉꯥꯎꯔꯦ꯫ ꯃꯥꯒꯤ ꯅꯨꯄꯤꯒꯤ ꯐꯤꯕꯝꯁꯤꯡ ꯑꯗꯨ ꯎꯔꯨꯔꯒ ꯃꯄꯤ ꯇꯥꯕ ꯃꯈꯩꯁꯨ ꯀꯞꯂꯦ꯫ ꯑꯍꯜ ꯑꯗꯨꯅ, "ꯍꯥꯏꯌꯨ ꯅꯨꯄꯥ ꯃꯆꯥ, ꯍꯧꯖꯤꯛ ꯀꯔꯤ ꯊꯧꯗꯣꯛ ꯊꯣꯛꯄꯒꯦ?" ꯊꯥꯅꯤꯜ ꯑꯃꯠꯇ ꯆꯤꯊꯗꯅ ꯊꯣꯛꯂꯤꯕ ꯊꯧꯗꯣꯛ ꯀꯌꯥ ꯇꯝꯖꯔꯝꯃꯤ꯫ ꯑꯍꯜ ꯑꯗꯨꯅ ꯉꯥꯏꯍꯥꯛ ꯋꯥꯈꯜ ꯃꯨꯟꯅ ꯈꯜꯂꯕ ꯃꯇꯨꯡꯗ, "ꯐꯔꯦ, ꯑꯗꯨꯗꯤ ꯅꯨꯄꯥ ꯃꯆꯥ, ꯃꯇꯝ ꯊꯤꯟꯊꯗ꯭ꯔꯤꯉꯩꯗ ꯑꯃꯥꯏꯕ ꯆꯥꯎꯔꯦꯜ ꯑꯗꯣ ꯀꯧꯔꯨꯅꯕ ꯇꯧꯁꯤ꯫ ꯃꯍꯥꯛꯅ ꯁꯣꯏꯗꯅ ꯉꯝꯒꯅꯤ." ꯋꯥꯁꯦ ꯍꯥꯏꯔꯗꯨꯅ ꯑꯅꯤꯗꯣ ꯆꯥꯎꯔꯦꯜꯕꯨ ꯀꯧꯗꯨꯅ ꯊꯥꯅꯤꯜꯒꯤ ꯃꯌꯨꯝ ꯇꯝꯅ ꯂꯥꯛꯂꯝꯃꯤ꯫ ꯆꯥꯎꯔꯦꯜ ꯆꯪꯂꯛꯄꯗꯒꯤ ꯁꯥꯍꯨꯝ ꯐꯪꯂꯕꯗ ꯇꯨꯃꯤꯟꯅ ꯐꯝꯂꯝꯕ ꯂꯤꯛꯂꯥ ꯑꯗꯣ ꯁꯥꯎꯐꯦꯠ ꯇꯧꯔꯒ ꯐꯨꯛ ꯍꯧꯒꯠꯂꯛꯈꯤ꯫ ꯃꯇꯧ ꯑꯗꯨꯗ ꯆꯟꯅ, "ꯀꯩꯗꯧꯔꯒꯦ ꯏꯆꯦ?" ꯂꯤꯛꯂꯥ ꯆꯟꯒꯤ ꯋꯥꯒꯗꯨ ꯇꯥꯗꯦ ꯆꯥꯎꯔꯦꯜꯗ ꯃꯃꯤꯠ ꯑꯗꯨ ꯈꯥꯅ ꯌꯦꯡꯂꯛꯂꯝꯃꯤ꯫ ꯆꯥꯎꯔꯦꯜ ꯃꯆꯤꯟꯗ ꯀꯔꯤꯅꯣ ꯈꯔ ꯁꯣꯜꯂꯒ, "ꯊꯥꯅꯤꯜ, ꯆꯠꯂꯣ, ꯏꯁꯤꯡ ꯑꯁꯦꯡꯕ ꯈꯔꯒ ꯂꯤꯛꯂꯤ ꯃꯆꯥ ꯑꯃꯠꯇꯒ ꯄꯨꯔꯛꯎ." ꯊꯥꯅꯤꯜ ꯈꯨꯗꯛ ꯑꯗꯨꯗ ꯂꯧꯔꯨꯔꯒ ꯆꯥꯎꯔꯦꯜꯗ ꯄꯤꯔꯛꯂꯝꯃꯤ꯫ ꯃꯟꯇ꯭ꯔ ꯑꯗꯨ ꯁꯣꯟꯅ ꯂꯤꯛꯂꯥꯒꯤ ꯅꯥꯛꯇ ꯆꯪꯂꯛꯂꯝꯃꯤ꯫ ꯂꯤꯛꯂꯥ ꯃꯁꯥꯗꯨ ꯁꯣꯔ ꯆꯥꯎꯅ ꯍꯣꯜꯂꯗꯨꯅ, "ꯅꯪꯒꯤ ꯊꯋꯥꯏ ꯑꯗꯣ ꯃꯥꯡꯅꯤꯡꯗ꯭ꯔꯕꯗꯤ ꯃꯐꯝ ꯑꯁꯤꯗꯒꯤ ꯅꯪ ꯌꯥꯝ ꯊꯨꯅ ꯆꯠꯍꯧꯔꯣ." ꯆꯥꯎꯔꯦꯜꯅ ꯃꯣꯃꯣꯟ ꯅꯣꯛꯂꯒ, "ꯅꯪꯒꯤ ꯊꯋꯥꯏ ꯑꯗꯨꯕꯨꯅꯤ ꯑꯩꯅ ꯂꯧꯒꯦ ꯍꯥꯏꯗꯨꯅ ꯅꯤꯡꯂꯤꯕꯁꯤ." ꯋꯥꯁꯦ ꯍꯥꯏꯔꯒ ꯆꯦꯡ ꯈꯔ ꯂꯤꯛꯂꯥꯗ ꯆꯥꯏꯁꯤꯜꯂꯛꯂꯝꯃꯤ꯫ ꯂꯤꯛꯂꯥ ꯈꯥꯡꯕ ꯉꯝꯗ꯭ꯔꯗꯨꯅ ꯃꯁꯥ ꯑꯗꯨ ꯀꯟꯊꯤ ꯇꯧꯗꯨꯅ ꯃꯤꯠ ꯈꯥꯅ ꯆꯥꯎꯔꯦꯜꯗ ꯌꯦꯡꯂꯛꯂꯝꯃꯤ꯫ ꯃꯈꯣꯏ ꯑꯅꯤꯃꯛ ꯃꯄꯥꯡꯒꯜ ꯀꯟꯕꯅ ꯉꯥꯏꯍꯥꯛꯇꯤ ꯃꯨꯛꯅꯔꯝꯃꯤ꯫ ꯑꯗꯨꯕꯨ ꯃꯤꯀꯨꯞ ꯈꯔꯒꯤ ꯃꯇꯨꯡꯗ ꯆꯥꯎꯔꯦꯜꯅ ꯃꯥꯏ ꯄꯥꯛꯅ ꯂꯤꯛꯂꯥꯒꯤ ꯍꯛꯆꯥꯡꯗ ꯆꯪꯗꯨꯅ ꯂꯩꯔꯝꯕ ꯐꯠꯇꯕ ꯈꯥꯕꯒꯤ ꯊꯋꯥꯏ ꯑꯗꯨ ꯂꯤꯛꯂꯤ ꯑꯗꯨꯗ ꯃꯄꯨꯟꯁꯤ ꯆꯨꯞꯄꯒꯤ ꯑꯣꯏꯅ ꯍꯥꯞꯆꯤꯟꯗꯨꯅ ꯊꯝꯈꯤꯔꯝꯃꯤ꯫ ꯆꯥꯎꯔꯦꯜꯅ, "ꯅꯨꯄꯥ ꯃꯆꯥ, ꯍꯧꯖꯤꯛꯇꯤ ꯅꯨꯡꯉꯥꯏꯅ ꯄꯥꯜꯂꯨ, ꯀꯔꯤꯁꯨ ꯇꯧꯔꯔꯣꯏꯀꯣ." ꯃꯁꯥ ꯁꯣꯜꯂꯕꯤ ꯂꯤꯛꯂꯥꯕꯨ ꯆꯟꯅ ꯏꯁꯤꯡ ꯊꯥꯗꯨꯅ ꯋꯥꯈꯜ ꯇꯥꯅꯅꯕ ꯍꯣꯠꯅꯔꯤ꯫ ꯊꯥꯅꯤꯜꯅ ꯍꯔꯥꯎꯅ, "ꯑꯣꯖꯥ ꯃꯥꯏꯕ, ꯉꯁꯤꯗꯤ ꯅꯨꯃꯤꯗꯥꯡ ꯋꯥꯏꯔꯝ ꯑꯣꯏꯅ ꯍꯟꯕꯤꯔꯨ꯫ ꯑꯩ ꯑꯣꯖꯥ ꯃꯥꯏꯕꯒꯤ ꯇꯧꯕꯤꯃꯜ ꯃꯇꯤꯛ ꯆꯥꯅ ꯇꯧꯖꯒꯦ꯫ ꯑꯗꯨꯒ ꯆꯥꯛ ꯆꯔꯥ ꯑꯃꯁꯨ ꯆꯥꯃꯤꯟꯅꯅꯤꯡꯉꯤ." ꯋꯥꯐꯝ ꯑꯗꯨꯗ ꯄꯨꯝꯅꯃꯛꯅ ꯌꯥꯅꯔꯝꯃꯤ꯫ ꯑꯁꯨꯝꯅ ꯅꯨꯃꯤꯠ ꯑꯗꯨꯗꯒꯤ ꯍꯧꯅ ꯂꯤꯛꯂꯥ, ꯆꯟ ꯑꯃꯗꯤ ꯊꯥꯅꯤꯜ ꯌꯥꯝꯅ ꯅꯨꯡꯉꯥꯏ ꯌꯥꯏꯐꯅ ꯄꯥꯟꯈꯤꯔꯝꯃꯤ꯫ ꯃꯇꯝ ꯈꯔꯒꯤ ꯃꯇꯨꯡꯗ ꯂꯤꯛꯂꯥ ꯑꯃꯗꯤ ꯊꯥꯅꯤꯜꯒꯤ ꯅꯨꯡꯁꯤꯔꯕ ꯃꯆꯥ ꯐꯥꯏꯕꯣꯛ ꯅꯨꯄꯥ 2 ꯄꯣꯛꯂꯝꯃꯤ꯫ ꯑꯗꯨꯒ
ꯑꯋꯥꯠ ꯑꯄꯥ ꯂꯩꯇꯅ ꯌꯥꯝꯅ ꯅꯨꯡꯉꯥꯏꯕ ꯏꯃꯨꯡ ꯑꯃ ꯑꯣꯏꯅ ꯅꯨꯡꯉꯥꯏ ꯌꯥꯏꯐꯅ ꯄꯥꯟꯈꯤꯔꯝꯃꯤ꯫